ꯑꯗꯨꯒꯤ ꯃꯇꯨꯡꯗ ꯑꯃꯨꯛ ꯇ꯭ꯔꯣꯐꯤ ꯑꯃꯨꯛ ꯌꯦꯡꯉꯁꯤ꯫ ꯇ꯭ꯔꯣꯐꯤꯁꯤ ꯌꯦꯡꯉꯨ꯫ ꯀ꯭ꯔꯤꯀꯦꯠꯀ ꯃꯔꯤ ꯂꯩꯅꯕ ꯇ꯭ꯔꯣꯐꯤꯁꯤꯡꯁꯤ ꯀꯔꯤ ꯀꯔꯤ ꯇ꯭ꯔꯣꯐꯤ ꯂꯩ ꯍꯥꯏꯕꯗ, ꯁꯩꯌꯦꯗ ꯃꯨꯁꯇꯥꯛ ꯑꯂꯤ ꯇ꯭ꯔꯣꯐꯤ, T20ꯅꯦꯕꯀꯣ, T20 ꯃꯦꯠꯆꯅꯤ ꯁꯤ, 20-20 ꯇꯨꯔꯅꯥꯃꯦꯟꯠꯅꯤ꯫ 2024-25ꯀꯤ ꯋꯤꯅꯔ ꯀꯅꯥꯅꯣ? ꯃꯨꯝꯕꯥꯏ꯫ ꯃꯨꯝꯕꯥꯏꯁꯤ ꯍꯥꯏꯗꯤ ꯀꯔꯦꯟ ꯑꯦꯐꯤꯌꯔꯁꯀꯤ ꯄꯥꯔꯠ ꯑꯃꯁꯨ ꯑꯣꯏꯔꯦ꯫ ꯃꯊꯪꯗ CK Naidu trophy, CK Naidu, first Test cricket captain of Indian national team ꯀꯣ, ꯏꯟꯗꯤꯌꯟ ꯅꯦꯁꯅꯦꯜ ꯇꯤꯝꯒꯤ ꯑꯍꯥꯟꯕ ꯀ꯭ꯔꯤꯀꯦꯠ ꯀꯦꯞꯇꯦꯟꯗꯣ, ꯑꯗꯨꯒꯤ ꯃꯃꯤꯡꯅꯤ CK Naidu ꯍꯥꯏꯁꯦ, ꯃꯍꯥꯛꯀꯤ ꯃꯃꯤꯡꯗꯅꯦꯕꯀꯣ CK Naidu ꯇ꯭ꯔꯣꯐꯤꯁꯦ꯫ ꯑꯗꯨꯒꯤ ꯃꯁꯤꯒꯤ 2024-25ꯀꯤ ꯋꯤꯅꯔꯁꯦ ꯀꯅꯥꯅꯣ? ꯄꯟꯖꯥꯕ ꯀꯣ꯫ ꯃꯊꯪꯗ ꯔꯟꯖꯤ ꯇ꯭ꯔꯣꯐꯤ, ꯁꯤꯗꯤ ꯌꯥꯝꯅ ꯂꯥꯛꯈ꯭ꯔꯦ ꯑꯦꯛꯖꯥꯝꯗ꯫ ꯑꯗꯨꯒ ꯔꯟꯖꯤ ꯇ꯭ꯔꯣꯐꯤꯁꯦ ꯃꯣꯁ ꯇꯥꯏꯇꯜꯁ ꯀꯅꯥꯅ ꯉꯝꯃꯤ? ꯃꯨꯝꯕꯥꯏꯅ ꯉꯝꯃꯤ, 42 ꯇꯥꯏꯝꯁ ꯀꯣ꯫ ꯃꯌꯥꯝ ꯒ꯭ꯌꯥꯟ ꯇꯥꯔꯦꯀꯣ? ꯔꯟꯖꯤ ꯇ꯭ꯔꯣꯐꯤ ꯍꯥꯏꯔꯤꯁꯦ ꯀꯅꯥꯒꯤ ꯃꯃꯤꯡꯗ ꯊꯣꯟꯕꯅꯣ ꯍꯥꯏꯕꯗꯣ ꯁꯤꯁꯨ ꯂꯥꯛꯑꯦꯕ꯫ After what name the Ranji Trophy, after which person the Ranji Trophy is named ꯍꯥꯏꯅꯀꯣ꯫ Ranji Trophy is named ꯅꯠꯇ꯭ꯔꯒ Ranji Trophy tournament is named ꯁꯨꯃꯥꯏꯅꯁꯨ ꯍꯥꯏꯔꯒ ꯂꯥꯛꯄꯁꯨ ꯌꯥꯏ꯫ ꯑꯗꯣ ꯁꯤ ꯌꯦꯡꯉꯨ, ꯔꯟꯖꯤ ꯇ꯭ꯔꯣꯐꯤꯁꯦ ꯔꯟꯖꯤꯠ ꯁꯤꯡꯖꯤ ꯍꯥꯏꯔꯤꯕ ꯅꯨꯄꯥꯁꯦ ꯁꯤꯒꯤ ꯃꯃꯤꯡꯗ ꯊꯣꯟꯕꯅꯤ꯫ First Indian to play international cricket, ꯍꯥꯏꯗꯤ ꯑꯍꯥꯟꯕ ꯏꯟꯇꯔꯅꯦꯁꯅꯦꯜ ꯀ꯭ꯔꯤꯀꯦꯠ ꯁꯥꯟꯅꯕ ꯅꯨꯄꯥ ꯑꯃꯅꯦꯕ, ꯃꯤꯁꯛ ꯑꯃꯅꯦꯕꯀꯣ꯫ ꯑꯗꯣ 2024-25ꯀꯤ ꯋꯤꯅꯔꯅ ꯀꯅꯥꯅꯣ? ꯕꯤꯗꯔꯚ ꯍꯥꯏꯔꯤꯁꯤꯀꯣ꯫ ꯔꯟꯖꯤ ꯇ꯭ꯔꯣꯐꯤꯒꯤ ꯃꯣꯁ ꯇꯥꯏꯇꯜꯁꯦ ꯀꯅꯥꯅꯣ? ꯃꯨꯝꯕꯥꯏꯁꯦ ꯑꯦꯛꯖꯥꯝꯗ ꯑꯣꯜꯔꯦꯗꯤ ꯍꯟꯗꯛ 2024ꯗ CGLꯗ ꯂꯥꯛꯈꯤꯕꯅꯤꯀꯣ꯫ ꯃꯊꯪꯗ ꯑꯃꯨꯛ ꯌꯦꯡꯁꯤ, ꯕꯤꯖꯦ ꯍꯖꯥꯔꯤ ꯇ꯭ꯔꯣꯐꯤ꯫ ꯕꯤꯖꯦ ꯍꯖꯥꯔꯤ ꯇ꯭ꯔꯣꯐꯤꯁꯤꯒꯤ ꯋꯤꯅꯔ ꯀꯅꯥꯅꯣ? 2024-25ꯀꯤ ꯀꯔꯅꯥꯇꯀꯥ ꯂꯩꯔꯦ꯫ ꯃꯊꯪꯗ ꯗꯨꯂꯤꯞ ꯇ꯭ꯔꯣꯐꯤ ꯂꯩꯔꯦ, 24ꯒꯤ ꯋꯤꯅꯔ ꯀꯅꯥꯅꯣ? ꯏꯟꯗꯤꯌꯥ A꯫ Duleep ꯇ꯭ꯔꯣꯐꯤꯁꯦ ꯀꯅꯥꯒꯤ ꯃꯃꯤꯡꯗ ꯊꯣꯟꯕꯅꯣ? ꯗꯨꯂꯤꯞ ꯁꯤꯡꯖꯤ ꯍꯥꯏꯔꯤꯕ ꯅꯨꯄꯥꯁꯦ, ꯁꯤꯒꯤ ꯃꯃꯤꯡꯗ ꯁꯦ ꯀꯩꯅꯣ ꯇꯧꯕ, ꯇ꯭ꯔꯣꯐꯤꯁꯦ ꯁꯤꯒꯤ ꯃꯃꯤꯡꯗ ꯇ꯭ꯔꯣꯐꯤꯁꯦ ꯊꯝꯕꯅꯦꯕꯀꯣ꯫ ꯁꯤ ꯇꯨꯔꯅꯥꯃꯦꯟ ꯑꯃꯅꯤ꯫ ꯏꯔꯥꯅꯤ ꯀꯞ ꯂꯩꯔꯦ, 2024-25ꯀꯤ ꯋꯤꯅꯔ ꯀꯅꯥꯅꯣ? ꯃꯨꯝꯕꯥꯏ꯫ ꯍꯥꯏꯗꯤ ꯁꯤꯁꯤꯡꯁꯦ ꯀꯔꯦꯟ ꯑꯦꯐꯤꯌꯔꯁꯀꯤ ꯄꯥꯔꯠ ꯑꯃꯅꯤ꯫ ꯑꯗꯣ ꯑꯩ ꯁꯤꯒ ꯌꯥꯎꯍꯜꯂꯕꯅꯤꯀꯣ꯫ ꯃꯊꯪ ꯑꯃꯨꯛ ꯌꯦꯡꯉꯁꯤ꯫ ꯑꯇꯣꯞꯄꯁꯨ ꯂꯩꯌꯦꯕꯀꯣ, ꯑꯇꯣꯞꯄꯁꯤꯡꯁꯤ ꯌꯦꯡꯉꯨ ꯀꯔꯤ ꯀꯔꯤꯅꯣ ꯍꯥꯏꯕꯗꯣ꯫ GD Birla trophy, Ghulam Ahmed trophy, Rani Jhansi trophy, Reliance cup, ICC world cup, Asia ꯀꯞ, ꯁꯤ ꯂꯣꯏꯅ ꯈꯪꯉꯤꯀꯣ꯫ ꯑꯗꯨꯒ ꯃꯅꯤꯄꯨꯔꯗ ꯌꯥꯝꯅ ꯀ꯭ꯔꯤꯀꯦꯠꯁꯦ ꯌꯥꯝꯅ ꯌꯦꯡꯗꯕꯅꯤ, ꯐꯨꯠꯕꯣꯜꯅ ꯍꯦꯜꯂꯤ ꯊꯋꯥꯏ ꯌꯥꯎꯕꯁꯦ ꯅꯣꯔꯠ ꯏꯁꯁꯦ꯫ ꯕꯠ ꯑꯩꯈꯣꯏ ꯑꯦꯛꯖꯥꯝꯒꯤ ꯃꯇꯨꯡ ꯏꯟꯅꯗꯤ ꯑꯩꯈꯣꯏ ꯑꯦꯛꯖꯥꯝ ꯍꯣꯠꯅꯔꯤꯕꯁꯤꯡꯗꯤ ꯈꯔ ꯈꯔ ꯍꯥꯏꯗꯤ ꯐꯥꯏꯅꯦꯜꯒꯨꯝꯕꯁꯦ, IPL ꯐꯥꯏꯅꯦꯜꯒꯨꯝꯕ, ꯑꯗꯒꯤ ICC cricket world cup ꯅꯨꯄꯥꯒꯤ ꯑꯣꯏꯒꯦꯔꯥ ꯅꯨꯄꯤꯒꯤ ꯑꯣꯏꯒꯦꯔꯥ, ꯐꯤꯐꯥꯒꯤ ꯑꯦꯅꯤ ꯏꯚꯦꯟꯠ ꯑꯆꯧꯕ ꯀꯣ, ꯇꯨꯔꯅꯥꯃꯦꯟꯁꯤꯡ ꯁꯤ ꯌꯦꯡꯉꯣ꯫ ꯐꯥꯏꯅꯦꯜ ꯈꯛ ꯌꯦꯡꯒꯗꯕꯅꯤ꯫ ꯑꯗꯨꯅꯤ ꯏꯝꯄꯣꯔꯇꯦꯟ ꯑꯣꯏꯔꯤꯁꯦ ꯑꯩꯈꯣꯏꯒꯤ ꯀꯣ꯫ ꯐꯥꯏꯅꯦꯜꯗ ꯀꯅꯥꯅ ꯃꯦꯟ ꯑꯣꯐ the match ꯂꯧꯏ, ꯑꯗꯒꯤ ꯄ꯭ꯂꯦꯌꯔ ꯑꯣꯐ the tournament ꯀꯅꯥꯅꯣ, ꯑꯣꯔꯦꯟꯖ ꯀꯦꯞ, ꯄꯔꯄꯜ ꯀꯦꯞ ꯀꯅꯥꯅꯣ, emerging player of the season ꯀꯅꯥꯅꯣ, ꯑꯗꯨꯁꯤꯡꯗꯣ ꯑꯩꯈꯣꯏ ꯃꯣꯁ ꯋꯤꯀꯦꯠꯁ, ꯋꯤꯀꯦꯠ ꯌꯥꯝꯕ ꯀꯅꯥꯅ ꯂꯧꯕꯒꯦ, ꯑꯗꯨꯁꯤꯡꯗꯣ ꯂꯣꯏꯅ ꯑꯩꯈꯣꯏ ꯈꯪꯖꯤꯟꯒꯗꯕꯀꯣ꯫ ꯑꯗ ꯃꯊꯪꯗ ꯌꯦꯡꯉꯨ, ꯑꯇꯣꯞꯄꯁꯨ ꯂꯩꯔꯤ꯫ ꯑꯇꯣꯞꯄꯁꯤꯡꯁꯤꯅ ꯌꯦꯡꯉꯨ, ꯏꯟꯗꯤꯌꯥꯒ ꯑꯇꯣꯞꯄ ꯃꯄꯥꯟꯒꯤ ꯀꯟꯇ꯭ꯔꯤꯁꯤꯡꯒꯤ ꯃꯔꯛꯇ ꯁꯥꯟꯅꯕ ꯇꯨꯔꯅꯥꯃꯦꯟꯅꯤ꯫ ꯃꯁꯤꯅ ꯁꯤꯔꯤꯁꯅꯦꯕꯀꯣ꯫ ꯕꯣꯔꯗꯔ ꯒꯚꯥꯁꯀꯔ ꯇ꯭ꯔꯣꯐꯤ ꯍꯥꯏꯔꯤꯁꯤꯀꯣ, ꯏꯟꯗꯤꯌꯥ ꯑꯦꯟ ꯑꯣꯁꯇ꯭ꯔꯦꯂꯤꯌꯥ, ꯏꯟꯗꯤꯌꯥꯒ ꯑꯣꯁꯇ꯭ꯔꯦꯂꯤꯌꯥꯒ ꯇꯤꯝ ꯑꯅꯤꯁꯤꯒꯤ ꯃꯔꯛꯇ ꯁꯥꯟꯅꯩꯌꯦꯕꯀꯣ꯫ ꯑꯗꯨ 2024-25ꯀꯤ ꯋꯤꯅꯔꯅ ꯀꯅꯥꯅꯣ? ꯑꯣꯁꯇ꯭ꯔꯦꯂꯤꯌꯥꯅꯦꯕꯀꯣ꯫ ꯐ꯭ꯔꯤꯗꯝ ꯇ꯭ꯔꯣꯐꯤ ꯏꯟꯗꯤꯌꯥꯒ ꯁꯥꯎꯠ ꯑꯐ꯭ꯔꯤꯀꯥꯒ ꯁꯨꯃꯥꯏꯅ ꯂꯥꯛꯀꯅꯦꯕ꯫ Freedom Trophy is played between which countries, which national cricket teams ꯍꯥꯏꯅ ꯍꯥꯏꯔꯛꯄ ꯌꯥꯏꯑꯕꯀꯣ꯫ ꯑꯗꯣ ꯅꯪꯅ ꯏꯟꯗꯤꯌꯥ ꯑꯦꯟ ꯁꯥꯎꯠ ꯑꯐ꯭ꯔꯤꯀꯥ ꯍꯥꯏꯔꯅꯤ꯫ ꯄꯥꯇꯧꯗꯤ ꯇ꯭ꯔꯣꯐꯤ ꯍꯥꯏꯕ ꯏꯟꯗꯤꯌꯥꯒ ꯏꯪꯂꯦꯟꯒ꯫ ꯑꯦꯟꯊꯅꯤ ꯗꯤ ꯃꯦꯂꯣ ꯇ꯭ꯔꯣꯐꯤꯁꯦ ꯏꯟꯗꯤꯌꯥꯒ ꯏꯪꯂꯦꯟꯒ ꯁꯤꯁꯨ ꯂꯩꯔꯦ꯫ ꯗ ꯑꯦꯁꯦꯁ ꯁꯤꯔꯤꯁ ꯍꯥꯏꯅ ꯍꯥꯏꯕꯅꯤꯀꯣ, ꯑꯦꯁꯦꯁ ꯇꯦꯁ ꯍꯥꯏꯅꯁꯨ ꯍꯥꯏꯕꯅꯤ꯫ ꯁꯤꯒꯤꯁꯦ ꯑꯣꯁꯇ꯭ꯔꯦꯂꯤꯌꯥꯒ ꯏꯪꯂꯦꯟꯒ ꯂꯩꯔꯦ꯫ ꯑꯗꯩ ꯃꯊꯪꯗ ꯕꯤꯅꯣꯗ ꯀꯥꯗ꯭ꯔꯤ ꯇ꯭ꯔꯣꯐꯤ ꯍꯥꯏꯕ ꯑꯣꯁꯇ꯭ꯔꯦꯂꯤꯌꯥꯒ ꯄꯥꯀꯤꯁꯇꯥꯟꯒ꯫ ꯒ꯭ꯌꯥꯟ ꯇꯥꯔꯦꯀꯣ ꯃꯌꯥꯝ? ꯑꯗꯣ ꯁꯤꯁꯤꯡꯁꯦ ꯅꯣꯠ ꯐꯖꯅ ꯁꯦꯝꯖꯤꯜꯂꯨ꯫ ꯑꯗꯨꯒꯤ ꯃꯇꯨꯡ ꯅꯪ ꯄ꯭ꯔꯤꯚꯤꯌꯁ ꯏꯌꯥꯔ ꯀꯣꯏꯁꯟꯗꯣ ꯑꯝꯇꯪ ꯍꯥꯡꯗꯣꯛꯑꯒ ꯌꯦꯡꯉꯨꯀꯣ꯫ ꯑꯩꯅ ꯇꯥꯛꯄꯁꯤꯒ ꯀꯃꯟ ꯇꯥꯕ꯭ꯔꯥ ꯇꯥꯗ꯭ꯔꯥ? ꯑꯦꯅꯤ ꯔꯦꯜꯋꯦꯗꯒꯤ ꯂꯧꯔꯒ CGLꯗꯒꯤ ꯍꯧꯗꯨꯅ GD ꯐꯥꯎꯕꯒꯤ ꯑꯦꯅꯤ SSCꯒꯤ ꯑꯦꯛꯖꯥꯝꯗ꯫ ꯒ꯭ꯌꯥꯟ ꯇꯥꯔꯦꯀꯣ ꯃꯌꯥꯝ? ꯃꯊꯪ ꯑꯇꯣꯞꯄ ꯑꯃꯨꯛ ꯆꯠꯂꯁꯤ꯫ ꯃꯊꯪ ꯑꯃꯨꯛ ꯌꯦꯡꯉꯁꯤꯀꯣ꯫ ꯃꯊꯪ ꯌꯦꯡꯉꯨ, ꯄ꯭ꯂꯦꯌꯔꯁꯦ, ꯍꯣꯏ, ꯄ꯭ꯂꯦꯌꯔꯁꯤꯁꯨ ꯍꯥꯏꯗꯣꯔꯝꯃꯒꯦ꯫ ꯀ꯭ꯔꯤꯀꯦꯠꯀꯤ ꯄ꯭ꯂꯦꯌꯔꯗꯤ ꯃꯌꯥꯝ ꯑꯃꯅꯦꯕꯀꯣ꯫ ꯀ꯭ꯔꯤꯀꯦꯠꯀꯤ ꯄ꯭ꯂꯦꯌꯔꯁꯤꯗꯤ ꯃꯌꯥꯝ ꯑꯃꯅꯤ꯫ ꯑꯗꯣ ꯑꯩꯈꯣꯏꯁꯨ ꯍꯥꯏꯕꯗꯤ ꯁꯤ ꯌꯦꯡꯉꯨ, ꯀ꯭ꯔꯤꯀꯦꯠꯀꯤ, ꯐꯨꯠꯕꯣꯜꯒꯤ ꯄ꯭ꯂꯦꯌꯔꯁꯦ ꯑꯩꯅ ꯏꯕ ꯇꯥꯔꯒꯗꯤ ꯂꯣꯏꯕ ꯅꯥꯏꯔꯣꯏꯕꯀꯣ꯫ ꯏꯕ ꯇꯥꯔꯒꯗꯤ ꯂꯣꯏꯕ ꯅꯥꯏꯔꯣꯏ꯫ ꯃꯔꯝ ꯑꯗꯨꯅ ꯑꯩꯈꯣꯏ ꯍꯥꯟꯅ ꯏꯁꯥꯅ ꯁ꯭ꯄꯣꯔꯠꯁ ꯌꯦꯡꯕ, ꯀ꯭ꯔꯤꯀꯦꯠ ꯌꯦꯡꯕ, ꯐꯨꯠꯕꯣꯜ ꯌꯦꯡꯕ ꯃꯤ ꯑꯣꯏꯔꯒꯗꯤ ꯑꯦꯛꯁꯇ꯭ꯔꯥ ꯄ꯭ꯂꯦꯌꯔ ꯃꯌꯥꯝ ꯑꯃꯁꯨ ꯈꯪꯕ ꯉꯝꯃꯦꯕ꯫ ꯑꯗꯨꯁꯨ ꯀꯃꯟ ꯁꯦꯟꯁꯀꯤ ꯋꯥ ꯑꯃꯅꯦꯕꯀꯣ꯫ ꯑꯗꯣ ꯁꯤꯒ ꯑꯩꯅ ꯃꯔꯨꯑꯣꯏꯕ ꯏꯝꯄꯣꯔꯇꯦꯟ ꯄ꯭ꯂꯦꯌꯔ ꯈꯔ ꯍꯥꯞꯄꯤꯁꯦ, ꯌꯦꯡꯉꯨꯁꯦ, ꯄꯤꯔꯤꯁꯦ ꯁꯆꯤꯟ ꯇꯦꯟꯗꯨꯜꯀꯔ, ꯔꯥꯍꯨꯜ ꯗ꯭ꯔꯥꯕꯤꯗ, ꯕꯤꯔꯦꯟꯗ꯭ꯔ ꯁꯦꯍꯋꯥꯒ, ꯖꯍꯤꯔ ꯈꯥꯟ ꯂꯩꯔꯦ꯫ ꯑꯗꯨꯒꯤ ꯃꯇꯨꯡꯗ ꯃꯣꯍꯝꯃꯗ ꯁꯥꯃꯤ, ꯂꯥꯂꯥ ꯑꯃꯔꯅꯥꯊ, ꯁꯨꯅꯤꯜ ꯒꯚꯥꯁꯀꯔ, ꯀꯄꯤꯜ ꯗꯦꯕ꯫ ꯀꯄꯤꯜ ꯗꯦꯕꯁꯤꯗꯤ ꯃꯌꯥꯝꯅ ꯈꯪꯅꯕꯗꯨꯅꯤꯀꯣ, 1983 ꯀ꯭ꯔꯤꯀꯦꯠ ꯋꯥꯔꯜ ꯀꯞ ꯏꯟꯗꯤꯌꯥꯒꯤ ꯋꯤꯅꯔꯗꯣ, ꯑꯗꯨꯒꯤ ꯀꯦꯞꯇꯦꯟꯅꯦꯕ ꯀꯄꯤꯜ ꯗꯦꯕꯅ ꯑꯣꯏꯔꯝꯕꯅꯤꯀꯣ꯫ ꯒ꯭ꯌꯥꯟ ꯇꯥꯔꯕ ꯃꯌꯥꯝ? ꯑꯗꯣ ꯁꯤꯒꯤꯁꯨ ꯀꯣꯏꯁꯟ ꯂꯥꯛꯀꯅꯤ꯫ ꯚꯤꯚꯤꯑꯦꯁ ꯂꯛꯁꯃꯟ, ꯃꯍꯦꯟꯗ꯭ꯔ ꯑꯃꯔꯅꯥꯊ꯫ ꯅꯨꯄꯤꯒꯤꯅ ꯁ꯭ꯃ꯭ꯔꯤꯇꯤ ꯃꯟꯗꯥꯅꯥ, ꯖꯦꯃꯤꯃꯥ ꯔꯣꯗ꯭ꯔꯤꯒꯁ, ꯍꯔꯃꯟꯄ꯭ꯔꯤꯠ ꯀꯧꯔ, ꯁꯦꯐꯥꯂꯤ ꯕꯔꯃꯥ, ꯇꯦꯖꯜ ꯍꯁꯕꯅꯤꯁ, ꯗꯤꯞꯇꯤ ꯁꯔꯃꯥ, ꯑꯃꯟꯖꯣꯠ ꯀꯧꯔ, ꯔꯤꯆꯥ ꯘꯣꯁ, ꯖꯨꯂꯟ ꯒꯣꯁ꯭ꯋꯥꯃꯤ, ꯁ꯭ꯔꯤꯌꯥꯡꯀꯥ ꯄꯥꯇꯤꯜ, ꯑꯗꯩ ꯑꯃꯅ ꯇꯤꯇꯥ ꯁꯥꯙꯨ ꯍꯥꯏꯅ ꯑꯃꯒꯁꯨ ꯍꯥꯞꯆꯤꯜꯂꯣ꯫ ꯁꯤꯒꯤꯁꯦ ꯖꯤꯗꯤꯒꯤ ꯍꯟꯗꯛꯀꯤ 2024ꯒꯤ ꯑꯦꯛꯖꯥꯝꯗ ꯍꯪꯂꯛꯄꯅꯤ, ꯇꯤꯇꯥ ꯁꯥꯙꯨ ꯍꯥꯏꯅ꯫ ꯒ꯭ꯌꯥꯟ ꯇꯥꯔꯕ? ꯑꯗꯣ ꯁꯤꯁꯤꯡꯁꯦ ꯐꯖꯅ ꯅꯣꯠ ꯁꯦꯝꯖꯤꯜꯂꯨ꯫ ꯀ꯭ꯔꯤꯀꯦꯠꯇꯒꯤ ꯀꯣꯏꯁꯟ ꯃꯌꯥꯝ ꯑꯃ ꯂꯥꯛꯏ, ꯕꯠ ꯑꯩꯈꯣꯏ ꯃꯗꯨ ꯈꯨꯗꯤꯡꯃꯛꯇꯣ ꯈꯨꯝꯕ ꯉꯝꯅꯕ ꯑꯩꯈꯣꯏ ꯍꯣꯠꯅꯁꯦꯕꯀꯣ꯫ ꯀ꯭ꯔꯤꯀꯦꯠ ꯁꯥꯟꯅꯕ ꯃꯤꯁꯨ ꯌꯥꯎꯔꯝꯒꯅꯤ ꯅꯈꯣꯏꯒꯤ ꯃꯅꯨꯡꯗ, ꯁꯥꯟꯅꯗꯕ ꯃꯤꯁꯨ ꯌꯥꯎꯔꯝꯒꯅꯤ꯫ ꯑꯗꯣ ꯁꯥꯟꯅꯕ ꯃꯤꯒꯤꯗꯤ ꯈꯪꯕꯗ ꯑꯃꯨꯛ ꯍꯦꯟꯅ ꯂꯥꯏꯔꯦꯕꯀꯣ꯫ ꯑꯗꯨꯒ ꯁꯥꯟꯅꯗꯕ ꯃꯤꯒꯤꯗꯤ ꯁꯤ ꯈꯪꯕ ꯌꯥꯝꯅ ꯋꯥꯏ꯫ ꯑꯗꯨꯅ ꯅꯨꯄꯤ ꯑꯣꯏꯒꯦꯔꯥ ꯅꯨꯄꯥ ꯑꯣꯏꯒꯦꯔꯥ ꯀ꯭ꯔꯤꯀꯦꯠꯁꯦ ꯈꯔ ꯈꯔ ꯌꯦꯡꯕꯅ ꯐꯩꯌꯦꯕꯀꯣ, ꯑꯩꯒꯤ ꯀꯥꯟꯅꯕ ꯃꯌꯥꯝ ꯑꯃ ꯐꯪꯒꯅꯦꯕꯀꯣ꯫ ꯑꯗꯣ ꯍꯧꯖꯤꯛ ꯌꯦꯡꯉꯁꯤ, ꯃꯊꯪ ꯑꯩꯈꯣꯏꯅ ꯌꯦꯡꯗꯣꯔꯤꯁꯦ ꯑꯦꯁꯤꯌꯥꯟ ꯀ꯭ꯔꯤꯀꯦꯠ ꯀꯥꯎꯟꯁꯤꯜ ꯍꯥꯏꯅ ꯑꯃꯈꯛꯀ ꯂꯩꯌꯦꯕꯀꯣ꯫ ꯑꯦꯁꯤꯌꯥꯟ ꯀ꯭ꯔꯤꯀꯦꯠ ꯀꯥꯎꯟꯁꯤꯜ ꯍꯥꯏꯕ ꯍꯥꯏꯗꯤ ꯑꯩꯈꯣꯏꯒꯤ ꯑꯦꯁꯤꯌꯥꯒꯤ ꯀ꯭ꯔꯤꯀꯦꯠꯁꯦ, ꯁꯤꯒꯤꯁꯨ ꯀꯥꯎꯟꯁꯤꯜ ꯑꯃ ꯂꯩꯌꯦꯕꯀꯣ꯫ ꯑꯦꯁꯤꯌꯥꯁꯤ, ꯑꯦꯁꯤꯌꯥꯒꯤ ꯃꯅꯨꯡꯗꯗꯤ ꯀꯔꯤ ꯀꯔꯤ ꯆꯜꯂꯤ? ꯏꯟꯗꯤꯌꯥ, ꯄꯥꯀꯤꯁꯇꯥꯟ, ꯕꯪꯒ꯭ꯂꯥꯗꯦꯁ, ꯁ꯭ꯔꯤ ꯂꯪꯀꯥ, ꯅꯦꯄꯥꯜ, ꯁꯤꯁꯤꯡꯁꯤ ꯑꯦꯁꯤꯌꯥꯒꯤ ꯀꯟꯇ꯭ꯔꯤ, ꯀ꯭ꯔꯤꯀꯦꯠ ꯁꯥꯟꯅꯕ ꯀꯟꯇ꯭ꯔꯤꯁꯤꯡꯅꯦꯕꯀꯣ꯫ ꯍꯧꯖꯤꯛ ꯁꯤꯁꯤꯡꯒꯤ ꯃꯅꯨꯡꯗ ꯌꯦꯡꯉꯨ, ꯐꯥꯎꯟꯗꯦꯁꯟ 19 ꯁꯦꯞꯇꯦꯝꯕꯔ 1983, ꯍꯦꯗꯀ꯭ꯋꯥꯔꯇꯔꯁꯤ ꯀꯗꯥꯏꯗꯅꯣ? ꯗꯨꯕꯥꯏꯗ꯫ ꯁꯤ ꯏꯝꯄꯣꯔꯇꯦꯟꯅꯤ꯫ ꯄ꯭ꯔꯦꯁꯤꯗꯦꯟꯠ ꯀꯅꯥꯅꯣ? ꯃꯣꯍꯁꯤꯟ ꯅꯛꯕꯤ, ꯑꯗꯨꯒ ꯚꯥꯏꯁ ꯄ꯭ꯔꯦꯁꯤꯗꯦꯟꯠꯅ ꯄꯪꯀꯖ ꯈꯤꯝꯖꯤ ꯍꯥꯏꯕ꯫ ꯌꯥꯔꯦꯀꯣ ꯃꯌꯥꯝ? ꯃꯊꯪ ꯁꯤꯒꯤ ꯂꯣꯏꯔꯕ ꯃꯇꯨꯡꯗ ꯍꯧꯖꯤꯛ ꯑꯩꯈꯣꯏꯅ ꯆꯠꯇꯧꯔꯤꯁꯤ ICC ODI Cricket World Cup꯫ ICC ODI cricket, ODI ꯍꯥꯏꯕꯗꯤ ꯋꯥꯟ ꯗꯦ ꯏꯟꯇꯔꯅꯦꯁꯅꯦꯜ ꯍꯥꯏꯕꯀꯣ꯫ ꯑꯍꯥꯟꯕ ꯁꯤ ꯑꯩꯈꯣꯏꯅ ꯍꯧꯖꯤꯛ ꯅꯩꯅꯗꯧꯔꯤꯁꯦ ꯅꯨꯄꯥꯒꯤꯅꯤꯀꯣ꯫ ꯑꯍꯥꯟꯕ ꯋꯥꯔꯜ ꯀꯞ ꯁꯥꯟꯅꯕꯁꯦ ꯀꯔꯝꯕ ꯆꯍꯤꯗꯅꯣ? ꯁꯤꯃ ꯈꯪꯖꯤꯜꯂꯨ, 1975ꯇ, 1975, ꯏꯪꯂꯦꯟꯒ ꯋꯦꯁ ꯏꯟꯗꯤꯁꯀ ꯀꯣ, ꯏꯪꯂꯦꯟꯒ ꯋꯦꯁ ꯏꯟꯗꯤꯁꯀ꯫ ꯒ꯭ꯌꯥꯟ ꯇꯥꯔꯦꯀꯣ ꯃꯌꯥꯝ? ꯑꯗꯩ ꯃꯊꯪꯗ ꯏꯟꯗꯤꯌꯥꯅ ꯂꯧꯕꯁꯦ, ꯏꯟꯗꯤꯌꯥꯒꯤꯁꯤ ꯃꯔꯨ ꯑꯣꯏꯕꯅꯤꯀꯣ, ꯏꯟꯗꯤꯌꯥꯁꯤꯒꯤꯁꯦ ꯏꯝꯄꯣꯔꯇꯦꯟꯅꯤ꯫ Second World Cup, first World Cup ꯋꯤꯅꯔꯁꯨ ꯋꯦꯁ ꯏꯟꯗꯤꯁꯅꯤ, ꯁꯦꯀꯦꯟ ꯋꯥꯔꯜ ꯀꯞꯁꯨ ꯋꯦꯁ ꯏꯟꯗꯤꯁꯅꯤꯀꯣ꯫ ꯑꯗꯨꯒ ꯍꯧꯖꯤꯛ ꯌꯦꯡꯉꯨ, ꯊꯔꯗ ꯋꯥꯔꯜ ꯀꯞꯁꯦ, ꯑꯍꯨꯝꯁꯨꯕ ꯋꯥꯔꯜ ꯀꯞꯁꯦ ꯀꯔꯝꯕ ꯆꯍꯤꯗ ꯁꯥꯟꯅꯩ? 1975ꯇꯒꯤ 1979, ꯑꯗꯨꯒꯤ ꯃꯇꯨꯡꯗ 1983, ꯆꯍꯤ 4 4 ꯃꯇꯨꯡꯗꯀꯣ꯫ 1983ꯁꯦ ꯑꯍꯨꯝꯁꯨꯕ ꯋꯥꯔꯜ ꯀꯞꯅꯤ꯫ ꯏꯟꯗꯤꯌꯥꯒ ꯋꯦꯁ ꯏꯟꯗꯤꯁꯀ ꯐꯥꯏꯅꯦꯜꯁꯦ ꯀꯗꯥꯏꯗ ꯁꯥꯟꯅꯩ? ꯂꯣꯔꯗꯁ, ꯏꯪꯂꯦꯟꯒꯤ ꯂꯣꯔꯗꯁ ꯍꯥꯏꯔꯤꯕ ꯒ꯭ꯔꯥꯎꯟꯗꯣꯀꯣ꯫ ꯑꯗꯨꯒ ꯃꯦꯟ ꯑꯣꯐ the ꯃꯦꯠꯁꯁꯤꯅ ꯀꯅꯥꯅꯣ? ꯃꯣꯍꯤꯟꯗꯔ ꯑꯃꯔꯅꯥꯊ, ꯋꯤꯀꯦꯠ ꯑꯍꯨꯝ ꯐꯪꯉꯤ꯫ ꯑꯗꯨꯒ ꯍꯥꯏꯌꯦꯁ ꯁ꯭ꯀꯣꯔꯔꯁꯤ ꯑꯦꯛꯖꯥꯝꯗ ꯂꯥꯛꯈ꯭ꯔꯦ CGLꯗ꯫ ꯏꯟꯗꯤꯌꯥꯒꯤ ꯃꯥꯏꯀꯩ, ꯏꯟꯗꯤꯌꯥꯒꯤ ꯏꯟꯗꯤꯌꯥꯟ ꯇꯤꯝꯗꯀꯣ 1983 ꯋꯥꯔꯜ ꯀꯞꯇ ꯍꯥꯏꯌꯦꯁ ꯁ꯭ꯀꯣꯔꯔ ꯀꯅꯥꯅꯣ ꯍꯥꯏꯅ ꯏꯟꯗꯤꯌꯥꯒꯤ ꯀ꯭ꯔꯤꯁ ꯁ꯭ꯔꯤꯀꯥꯟ ꯍꯥꯏꯕ 38 ꯔꯟꯁ ꯊꯣꯝꯃꯦꯕꯀꯣ ꯃꯥꯁꯦ꯫ ꯒ꯭ꯌꯥꯟ ꯇꯥꯔꯦꯀꯣ? ꯑꯗꯨꯒ ꯏꯟꯗꯤꯌꯥꯅ ꯂꯧꯕ ꯁ꯭ꯀꯣꯔꯁꯤꯅ ꯀꯌꯥꯅꯣ? 183ꯅꯤ꯫ ꯏꯟꯗꯤꯌꯥꯅ ꯍꯥꯟꯅ ꯕꯦꯇꯤꯡ ꯄꯥꯏ, ꯑꯗꯨꯒ ꯋꯦꯁ ꯏꯟꯗꯤꯁꯅ 40, ꯉꯝꯕꯅ ꯀꯌꯥꯗ? 43 ꯔꯟꯁꯇ ꯉꯝꯕꯅꯤ꯫ ꯒ꯭ꯌꯥꯟ ꯇꯥꯔꯕ ꯃꯌꯥꯝ? ꯁꯤꯁꯨ ꯑꯦꯛꯖꯥꯝꯗ ꯍꯪꯂꯛꯄ ꯌꯥꯏ꯫ SSCꯅꯤ, ꯍꯪꯅꯤꯡꯕ ꯃꯑꯣꯡꯗ ꯍꯪꯂꯛꯀꯅꯤꯕꯀꯣ, ꯃꯈꯣꯏꯅ ꯖꯣꯕ ꯄꯥꯝꯕꯗꯣ ꯑꯗꯨꯒꯤ ꯃꯑꯣꯡꯗ ꯍꯪꯂꯛꯀꯅꯤ꯫ ꯃꯊꯪ ꯑꯃꯨꯛ ꯌꯦꯡꯉꯁꯤ꯫ ꯃꯊꯪ ꯏꯟꯗꯤꯌꯥꯅ ꯑꯍꯨꯝꯁꯨꯕ ꯋꯥꯔꯜ ꯀꯞꯁꯤ ꯂꯧꯔꯦ꯫ ꯑꯗꯒꯤ ꯃꯊꯪꯒꯤ ꯋꯥꯔꯜ ꯀꯞ 2011ꯁꯤ ꯏꯟꯗꯤꯌꯥꯒꯤꯁꯤ ꯏꯝꯄꯣꯔꯇꯦꯟꯅꯤ꯫ ꯑꯗꯨꯒ ꯁꯤꯒ ꯈꯪꯒꯗꯕ ꯑꯃꯅ 1983 ꯀ꯭ꯔꯤꯀꯦꯠ ꯋꯥꯔꯜ ꯀꯞ ꯉꯝꯕꯁꯦ ꯃꯁꯤꯗ ꯃꯗꯨꯒꯤ ꯃꯇꯝꯗꯨꯗ ꯀꯦꯞꯇꯦꯟꯁꯤ ꯀꯅꯥ ꯑꯣꯏꯔꯝꯃꯤ? ꯀꯄꯤꯜ ꯗꯦꯕ꯫ ꯀꯄꯤꯜ ꯗꯦꯕꯁꯦ ꯃꯍꯥꯛꯄꯨ ꯀꯔꯤ ꯍꯥꯏꯔꯒꯁꯨ ꯈꯪꯅꯩ? ꯍꯔꯤꯌꯥꯅꯥ ꯍꯔꯤꯀꯦꯟ ꯍꯥꯏꯔꯒꯁꯨ ꯈꯪꯅꯕꯅꯤꯀꯣ꯫ ꯍꯔꯤꯌꯥꯅꯥꯒꯤꯅꯤ ꯃꯥꯁꯦ, ꯍꯔꯤꯌꯥꯅꯥꯒꯤ ꯅꯣꯡꯂꯩ ꯅꯨꯡꯁꯤꯠ ꯍꯥꯏꯕ꯫ ꯃꯥꯁꯦ ꯑꯐꯥꯎꯕ ꯕꯣꯂꯔꯁꯨꯅꯤ ꯑꯗꯨꯒ ꯕꯦꯠꯁꯃꯦꯟ ꯑꯃꯁꯨꯅꯤ꯫ ꯕꯣꯂꯔꯅ ꯍꯦꯟꯅ ꯐꯥꯎꯋꯦꯕꯀꯣ꯫ 10ꯁꯨꯕꯁꯦ ꯌꯦꯡꯉꯨ, 10ꯁꯨꯕ ꯋꯥꯔꯜ ꯀꯞꯁꯦ 2011ꯗ ꯁꯤꯁꯨ ꯀꯗꯥꯏꯗ ꯁꯥꯟꯅꯩ? ꯏꯟꯗꯤꯌꯥ, ꯕꯪꯒ꯭ꯂꯥꯗꯦꯁ, ꯁ꯭ꯔꯤ ꯂꯪꯀꯥ, ꯃꯐꯝ ꯑꯍꯨꯝꯗꯅꯦꯕꯀꯣ꯫ ꯑꯗꯣ ꯍꯧꯖꯤꯛ ꯐꯥꯏꯅꯦꯜꯁꯤꯅ ꯏꯟꯗꯤꯌꯥꯒ ꯁ꯭ꯔꯤ ꯂꯪꯀꯥꯒ ꯁꯥꯟꯅꯔꯦ꯫ ꯐꯥꯏꯅꯦꯜ ꯀꯗꯥꯏꯗ ꯁꯥꯟꯅꯩ? ꯋꯥꯡꯈꯦꯔꯦ ꯁ꯭ꯇꯦꯗꯤꯌꯝ, ꯃꯨꯝꯕꯥꯏꯗ꯫ ꯑꯗꯨꯒ ꯁ꯭ꯔꯤ ꯂꯪꯀꯥꯅ ꯀꯌꯥ ꯊꯣꯝꯃꯤ? 274 ꯊꯣꯝꯃꯤ, ꯏꯟꯗꯤꯌꯥꯅ 277 ꯊꯣꯝꯃꯤ ꯐꯥꯏꯅꯦꯜꯗ꯫ ꯒ꯭ꯌꯥꯟ ꯇꯥꯔꯕ? Man of the match Mahendra Singh Dhoni. Mahendra ꯁꯤꯡ ꯙꯣꯅꯤꯁꯤ ꯏꯟꯗꯤꯌꯟ ꯇꯤꯝꯒꯤ ꯀꯦꯞꯇꯦꯟꯅꯤꯀꯣ꯫ ꯃꯌꯥꯝ ꯒ꯭ꯌꯥꯟ ꯇꯥꯔꯕ? ꯃꯊꯪꯗ ꯃꯍꯦꯟꯗ꯭ꯔ ꯁꯤꯡ ꯙꯣꯅꯤꯁꯤꯒꯤ ꯑꯇꯣꯞꯄ ꯃꯃꯤꯡ ꯑꯃꯁꯨ ꯂꯩꯌꯦꯕ꯫ Mahendra Singh, the Indian captain MS Dhoni is also known as ꯍꯥꯏꯅ ꯍꯪꯉꯛꯄ ꯌꯥꯏꯕꯀꯣ꯫ ꯁꯤ ꯃꯍꯥꯛꯁꯤ ꯀꯔꯤ ꯍꯥꯏꯔꯒ ꯈꯪꯅꯩ? ꯀꯦꯞꯇꯦꯟ ꯀꯨꯜ ꯍꯥꯏꯔꯒꯁꯨ ꯈꯪꯅꯩ꯫ ꯁꯤ ꯑꯦꯛꯖꯥꯝꯗ ꯂꯥꯛꯈ꯭ꯔꯕꯅꯤꯀꯣ, ꯀꯦꯞꯇꯦꯟ ꯀꯨꯜ꯫ ꯑꯗꯨꯒ player of the tournament, tournament ꯑꯗꯨꯒꯤ ꯄ꯭ꯂꯦꯌꯔꯗꯣ ꯀꯅꯥꯅꯣ? ꯌꯨꯕꯔꯥꯖ ꯁꯤꯡ ꯀꯣ꯫ ꯑꯗꯨꯒꯤ ꯃꯇꯨꯡꯗ ꯁꯤꯅꯤ, ꯏꯟꯗꯤꯌꯥꯅ ꯋꯥꯔꯜ ꯀꯞ ꯂꯧꯕꯁꯤ 1983ꯗ ꯑꯃꯨꯛ ꯂꯧꯔꯦ, 50-50 ODIꯒꯤ, ꯋꯥꯟ ꯗꯦ ꯏꯟꯇꯔꯅꯦꯁꯅꯦꯜꯁꯦ 50 ꯑꯣꯚꯔꯒꯤꯅꯤ꯫ 1983ꯗ ꯑꯃ ꯂꯧꯔꯦ, 2011ꯗ ꯂꯧꯔꯦ꯫ ꯃꯌꯥꯝ ꯒ꯭ꯌꯥꯟ ꯇꯥꯔꯕ? ꯃꯊꯪꯒꯤ 2023 ꯏꯟꯗꯤꯌꯥꯁꯦ ꯐꯥꯏꯅꯦꯜ ꯁꯥꯟꯅꯩꯌꯦꯕꯀꯣ꯫ ꯏꯟꯗꯤꯌꯥ ꯐꯥꯏꯅꯦꯜ ꯁꯥꯟꯅꯩ, ꯕꯠ ꯉꯝꯗꯤ ꯉꯝꯍꯧꯗ꯭ꯔꯦ꯫ ꯁꯤꯁꯨ ꯑꯩꯈꯣꯏ ꯈꯪꯖꯤꯟꯁꯤ꯫ 2023ꯁꯦ ꯏꯝꯄꯣꯔꯇꯦꯟꯁꯤ ꯀꯔꯤꯒꯤꯅꯣ ꯍꯥꯏꯕꯗ, ꯏꯟꯗꯤꯌꯥꯗ ꯍꯣꯁ ꯇꯧꯕꯅꯤ ꯋꯥꯔꯜ ꯀꯞꯁꯤ, ꯑꯗꯨꯅ ꯃꯁꯤꯁꯨ ꯏꯝꯄꯣꯔꯇꯦꯟꯅꯤ꯫ ꯏꯗꯤꯁꯟ ꯀꯌꯥ ꯁꯨꯕꯅꯣ? 13 ꯁꯨꯕ, 2023꯫ ꯏꯟꯗꯤꯌꯥꯒ ꯑꯣꯁꯇ꯭ꯔꯦꯂꯤꯌꯥꯒ ꯐꯥꯏꯅꯦꯜ ꯁꯥꯟꯅꯕꯅꯤꯀꯣ꯫ ꯏꯟꯗꯤꯌꯥꯅ 240 ꯔꯟ ꯊꯣꯝꯃꯤ, ꯑꯣꯁꯇ꯭ꯔꯦꯂꯤꯌꯥꯅ 241 ꯂꯧꯔꯒ ꯉꯝꯈ꯭ꯔꯦ꯫ ꯐꯥꯏꯅꯦꯜ ꯀꯔꯝꯕ ꯃꯐꯝꯗ ꯁꯥꯟꯅꯈꯤ? ꯅꯔꯦꯟꯗ꯭ꯔ ꯃꯣꯗꯤ ꯁ꯭ꯇꯦꯗꯤꯌꯝ, ꯑꯍꯃꯦꯗꯕꯥꯗꯇ꯫ ꯃꯦꯟ ꯑꯣꯐ the match ꯀꯅꯥꯅ ꯐꯪꯉꯤ? Travis head. ꯃꯣꯁ ꯔꯟꯁ, ꯕꯤꯔꯥꯠ ꯀꯣꯍꯂꯤꯁꯦ ꯃꯣꯁ ꯔꯟꯁꯅꯤ, 765 ꯔꯟꯁ ꯕꯤꯔꯥꯠ ꯀꯣꯍꯂꯤꯀꯣ, ꯄ꯭ꯂꯦꯌꯔ ꯑꯣꯐ the ꯇꯨꯔꯅꯥꯃꯦꯟꯅꯤ ꯃꯥꯁꯦ꯫ ꯑꯗꯨꯒꯤ ꯃꯇꯨꯡꯗ ꯇ꯭ꯔꯦꯚꯤꯁ ꯍꯦꯗꯅ ꯔꯟ ꯊꯣꯝꯃꯤꯗꯣ ꯀꯌꯥꯅꯣ? ꯐꯥꯏꯅꯦꯜꯗ 137 ꯔꯟꯁꯅꯤ꯫ ꯃꯣꯁ ꯋꯤꯀꯦꯠꯁ, ꯃꯣꯍꯝꯃꯗ ꯁꯥꯃꯤ꯫ ꯁꯤꯒꯤꯁꯦ ꯑꯣꯜꯔꯦꯗꯤ ꯑꯦꯛꯖꯥꯝꯗ ꯂꯥꯛꯈ꯭ꯔꯦ, SSC GDꯒꯤ 2024꯫ Who was the most wicket taker in the ICC Men's 2023 Cricket World Cup ꯍꯥꯏꯅꯀꯣ꯫ ꯑꯗꯨ ꯁꯤ ꯃꯣꯍꯝꯃꯗ ꯁꯥꯃꯤꯅꯤꯀꯣ꯫ ꯑꯗꯩ ꯃꯊꯪꯗ ꯁꯤꯃ ꯂꯩꯔꯦꯀꯣ꯫ ꯑꯗꯨꯒ 14ꯁꯨꯕ ꯃꯊꯪꯒꯤ ꯀ꯭ꯔꯤꯀꯦꯠ ꯋꯥꯔꯜ ꯀꯞ ICCꯁꯤ ꯀꯗꯥꯏꯗ ꯑꯣꯏꯒꯅꯤ? 2007ꯗ, 2023ꯗꯒꯤ 2027ꯗ ꯁꯥꯎꯠ ꯑꯐ꯭ꯔꯤꯀꯥ, ꯖꯤꯝꯕꯥꯕ꯭ꯋꯦ, ꯅꯥꯃꯤꯕꯤꯌꯥ, ꯃꯈꯣꯏ ꯑꯍꯨꯝꯁꯦ꯫ ꯍꯥꯏꯔꯤꯕ ꯃꯐꯝ ꯑꯍꯨꯝ ꯑꯁꯤꯗ ꯐꯥꯏꯅꯦꯜ, ꯁꯣꯔꯤ, 2027ꯒꯤ ꯀ꯭ꯔꯤꯀꯦꯠ ꯋꯥꯔꯜ ꯀꯞ, ꯃꯊꯪꯒꯤ 14ꯁꯨꯕ ꯀ꯭ꯔꯤꯀꯦꯠ ꯋꯥꯔꯜ ꯀꯞꯁꯦ ꯑꯣꯏꯒꯅꯤ꯫ ꯑꯗꯨꯒ ꯃꯣꯁ ꯇꯥꯏꯇꯜꯁ, ꯈ꯭ꯋꯥꯏꯗꯒꯤ ꯍꯦꯟꯅ ꯌꯥꯝꯕ ꯇꯥꯏꯇꯜꯁꯤ ꯀꯅꯥꯅꯣ ꯀ꯭ꯔꯤꯀꯦꯠ ꯋꯥꯔꯜ ꯀꯞꯇ ꯂꯧꯔꯤꯁꯦ? ꯑꯣꯁꯇ꯭ꯔꯦꯂꯤꯌꯥꯅ ꯇꯔꯨꯛꯂꯛ ꯂꯧꯔꯦꯕꯀꯣ, ꯏꯟꯗꯤꯌꯥꯅ ꯁꯨꯞꯅꯒꯤ ꯑꯅꯤꯔꯛꯈꯛ ꯂꯧꯔꯦ꯫ 1983ꯗ ꯑꯃꯨꯛ ꯂꯧꯔꯦ, 2011ꯗ ꯑꯃꯨꯛ ꯂꯧꯔꯦ꯫ ꯃꯌꯥꯝ ꯒ꯭ꯌꯥꯟ ꯇꯥꯔꯦꯀꯣ? ꯃꯊꯪ ꯑꯃꯨꯛ ꯆꯠꯁꯤ꯫ ꯃꯊꯪ ꯑꯇꯣꯞꯄꯁꯨ ꯂꯩꯔꯤ, ꯑꯦꯛꯖꯥꯝꯗ ꯍꯪꯂꯛꯄ ꯀꯣꯏꯁꯟꯅꯤ ꯉꯥꯛꯇꯅꯤꯀꯣ ꯁꯤꯒ ꯑꯩꯅ ꯑꯦꯛꯁꯄ꯭ꯂꯦꯟ ꯇꯧꯔꯤꯁꯦ꯫ ꯑꯗꯨꯒ ꯁꯤꯒ ꯑꯍꯦꯟꯕꯗꯤ ꯀꯔꯤꯝꯇ ꯂꯩꯇ꯭ꯔꯕꯅꯤ ꯀ꯭ꯔꯤꯀꯦꯠꯀꯤ ꯃꯇꯥꯡꯗ꯫ ꯃꯊꯪ ꯌꯦꯡꯉꯨ, ꯏꯟꯗꯤꯌꯥꯅ ꯍꯣꯁ ꯇꯧꯕꯁꯦ ꯏꯟꯗꯤꯌꯥ, ꯄꯥꯀꯤꯁꯇꯥꯟ, ꯕꯪꯒ꯭ꯂꯥꯗꯦꯁ, ꯁ꯭ꯔꯤ ꯂꯪꯀꯥ, ꯁꯨꯃꯥꯏꯅ ꯍꯥꯏꯗꯤ ꯀꯟꯇ꯭ꯔꯤ ꯑꯍꯨꯝ ꯃꯔꯤꯗ ꯇꯧꯋꯦꯕ꯫ ꯏꯟꯗꯤꯌꯥ ꯌꯥꯎꯕ ꯃꯐꯝꯅꯦꯕꯀꯣ, ꯏꯟꯗꯤꯌꯥꯁꯨ ꯌꯥꯎꯕ ꯇꯨꯔꯅꯥꯃꯦꯟ, ꯋꯥꯔꯜ ꯀꯞꯅꯤ꯫ ꯑꯗꯣ ꯑꯩꯅ ꯃꯔꯨ ꯑꯣꯏꯅ ꯏꯟꯗꯤꯌꯥꯗ ꯏꯔꯦꯕꯀꯣ꯫ ꯀꯔꯤꯒꯤꯅꯣ ꯍꯥꯏꯗꯤ ꯃꯔꯨ ꯑꯣꯏꯔꯤꯁꯤ, ꯑꯩꯈꯣꯏꯒꯤ ꯏꯝꯄꯣꯔꯇꯦꯟ ꯑꯣꯏꯔꯤꯁꯤ ꯏꯟꯗꯤꯌꯥ ꯈꯛꯇꯒꯤꯅꯤ꯫ ꯏꯟꯗꯤꯌꯥꯗ ꯍꯣꯁ ꯇꯧꯈꯤꯕ ꯋꯥꯔꯜ ꯀꯞꯁꯤꯡꯗꯣ ꯑꯇꯣꯞꯄ ꯀꯟꯇ꯭ꯔꯤ ꯌꯥꯎꯔꯒꯁꯨ ꯏꯟꯗꯤꯌꯥꯗꯁꯨ ꯌꯥꯎꯔꯕꯅꯤ, ꯏꯟꯗꯤꯌꯥ ꯌꯥꯎꯔꯕꯅꯤꯅ ꯌꯥꯎꯔꯦꯕꯀꯣ꯫ ꯏꯟꯗꯤꯌꯥꯗ ꯍꯣꯁ ꯇꯧꯕꯁꯤ 1987ꯗ ꯑꯃ ꯂꯩꯔꯦ, 1996ꯇ ꯑꯃ ꯂꯩꯔꯦ, 2011ꯗ ꯂꯩꯔꯦ, 2023ꯗ ꯑꯃ ꯂꯩꯔꯦ꯫ ꯏꯟꯗꯤꯌꯥꯅ how many times India hosted the ICC Cricket World Cup? ꯀꯣ, ICC Men's ODI World Cup, cricket World Cup ꯍꯥꯏꯒꯦꯔꯥ, ODI World Cup ꯍꯥꯏꯒꯦꯔꯥ, ꯑꯃꯗꯤ ꯍꯥꯏꯔꯛꯀꯅꯦꯕꯀꯣ꯫ ꯏꯟꯗꯤꯌꯥꯅ ꯃꯔꯤꯔꯛ ꯍꯣꯁ ꯇꯧꯔꯦ꯫ 1987ꯗ ꯑꯃ, 96ꯇ ꯑꯃ, 2011ꯗ ꯑꯃ, ꯑꯗꯒꯤ 2023ꯗ ꯑꯃ꯫ ꯃꯊꯪꯗ ꯏꯟꯗꯤꯌꯥꯅ ꯐꯥꯏꯅꯦꯜ ꯁꯥꯟꯅꯕꯁꯤ ꯀꯔꯝ ꯀꯔꯝꯕ ꯋꯥꯔꯜ ꯀꯞꯇ ꯁꯥꯟꯅꯈꯤꯗꯨꯁꯨ ꯌꯦꯡꯁꯤ꯫ 1983ꯗ ꯏꯟꯗꯤꯌꯥ ꯚꯔꯁꯦꯁ ꯋꯦꯁ ꯏꯟꯗꯤꯁ, 2011ꯗ ꯏꯟꯗꯤꯌꯥ ꯚꯔꯁꯦꯁ ꯁ꯭ꯔꯤ ꯂꯪꯀꯥ, ꯃꯊꯪꯗ 2003ꯗ ꯏꯟꯗꯤꯌꯥ ꯑꯃꯨꯛ ꯑꯣꯁꯇ꯭ꯔꯦꯂꯤꯌꯥꯒ, ꯏꯟꯗꯤꯌꯥ ꯆꯥꯍꯧꯕꯅꯤ, ꯁꯤꯒ ꯉꯝꯍꯧꯗꯦꯀꯣ꯫ ꯃꯊꯪ 2023 ꯁꯦꯝꯁꯤꯁꯨ ꯏꯟꯗꯤꯌꯥꯒ ꯑꯣꯁꯇ꯭ꯔꯦꯂꯤꯌꯥꯒ ꯐꯥꯏꯅꯦꯜ ꯁꯥꯟꯅꯩ, ꯏꯟꯗꯤꯌꯥ ꯂꯩꯍꯧꯋꯦꯕꯀꯣ꯫ ꯁꯦꯃꯤ ꯐꯥꯏꯅꯦꯜ ꯐꯥꯎꯗꯤ ꯐꯖꯅ ꯁꯥꯟꯅꯔꯒ ꯐꯥꯏꯅꯦꯜꯁꯤꯒ ꯐ꯭ꯂꯣꯞ ꯆꯠꯊꯧꯔꯦ ꯏꯟꯗꯤꯌꯥꯁꯤ꯫ ꯍꯥꯏꯕꯗꯤ ꯃꯦꯖꯣꯔ ꯏꯚꯦꯟꯠ ꯀ꯭ꯔꯤꯀꯦꯠꯀꯤ ꯃꯇꯥꯡꯗ ꯋꯥꯔꯜ ꯀꯞ ꯍꯦꯛ ꯌꯧꯔꯛꯄꯒ ꯍꯦꯛꯇ ꯍꯥꯏꯗꯤ ꯃꯑꯣꯡ ꯑꯃ ꯑꯣꯏꯌꯦꯕ ꯏꯟꯗꯤꯌꯥꯒꯤ ꯄ꯭ꯂꯦꯌꯔꯁꯤꯡꯁꯦ꯫ ꯒ꯭ꯌꯥꯟ ꯇꯥꯔꯕ? ꯃꯊꯪꯗ ꯅꯨꯄꯥꯒꯤꯗꯤ ꯑꯩꯈꯣꯏ ꯈꯪꯉꯦ꯫ ꯃꯊꯪ ꯅꯨꯄꯤꯒꯤ ꯑꯃꯨꯛ ꯌꯦꯡꯁꯤ꯫ ꯅꯨꯄꯤꯒꯤ ICC Cricket World Cup Women's, ꯅꯨꯄꯤꯒꯤ ꯑꯃꯨꯛꯀꯣ꯫ ꯅꯨꯄꯤꯒꯤꯁꯤ ꯌꯦꯡꯉꯨ, ꯀꯅꯥ ꯀꯅꯥ ꯉꯝꯃꯦ ꯑꯗꯨ꯫ ꯐꯥꯔꯁ ꯑꯍꯥꯟꯕꯁꯦ 1973ꯗ ꯏꯪꯂꯦꯟ ꯚꯔꯁꯦꯁ ꯑꯣꯁꯇ꯭ꯔꯦꯂꯤꯌꯥ, ꯋꯤꯅꯔ ꯀꯅꯥꯅꯣ? ꯏꯪꯂꯦꯟ꯫ ꯃꯊꯪꯒꯤ India never win a cricket World Cup꯫ ꯏꯟꯗꯤꯌꯥꯁꯦ ꯑꯃꯨꯛ ꯐꯥꯎꯕ ꯉꯁꯤ ꯐꯥꯎꯕꯗ 2020ꯁꯨ ꯂꯧꯗ꯭ꯔꯤ, 50-50ꯒꯤ ꯋꯥꯔꯜ ꯀꯞꯁꯨ ꯂꯧꯗ꯭ꯔꯤꯀꯣ꯫ ꯏꯟꯗꯤꯌꯥꯅ ꯍꯣꯁ ꯇꯧꯕꯁꯤ ꯀꯌꯥꯔꯛꯅꯣ ꯌꯦꯡꯉꯨꯁꯦ꯫ 1978ꯇ ꯑꯃꯨꯛ ꯇꯧꯔꯦ, 1997ꯗ ꯑꯃꯨꯛ ꯇꯧꯔꯦ, 2013ꯗ ꯑꯃꯨꯛ ꯇꯧꯔꯦ꯫ ꯍꯟꯗꯛꯀꯤ ꯑꯃꯨꯛ 2025ꯀꯤꯁꯦ, ꯁꯤꯁꯦ ꯑꯣꯛꯇꯣꯕꯔꯗ ꯅꯠꯇ꯭ꯔꯒ ꯅꯣꯕꯦꯝꯕꯔꯗ ꯑꯣꯏꯗꯧꯔꯤꯃꯦꯕꯀꯣ꯫ ꯁꯤꯒꯤꯁꯤꯒ ꯌꯥꯎꯔꯒ ꯃꯔꯤꯔꯛ ꯁꯨꯔꯅꯤ꯫ ꯒ꯭ꯌꯥꯟ ꯇꯥꯔꯕ ꯃꯌꯥꯝ? ꯃꯊꯪꯒꯤ 2022ꯒꯤ ꯀ꯭ꯔꯤꯀꯦꯠ ꯋꯥꯔꯜ ꯀꯞꯁꯦ ꯑꯣꯁꯇ꯭ꯔꯦꯂꯤꯌꯥꯒ ꯅ꯭ꯌꯨ ꯖꯤꯂꯦꯟꯒꯅꯤ꯫ ꯄ꯭ꯂꯦꯌꯔ ꯑꯣꯐ the tournament ꯀꯅꯥꯅꯣ? ꯑꯦꯂꯤꯁꯥ ꯍꯤꯂꯤ, ꯑꯣꯁꯇ꯭ꯔꯦꯂꯤꯌꯥꯒꯤ꯫ ꯃꯦꯟ ꯑꯣꯐ the ꯃꯦꯆꯁꯨ ꯃꯍꯥꯛ ꯃꯁꯥꯃꯛꯅꯤ꯫ ꯑꯗꯒꯤ ꯃꯣꯁ ꯇꯥꯏꯇꯜꯁ ꯑꯣꯁꯇ꯭ꯔꯦꯂꯤꯌꯥꯁꯤ ꯇꯔꯦꯠꯂꯛ ꯂꯧꯔꯦꯕꯀꯣ꯫ ꯏꯟꯗꯤꯌꯥꯁꯨ ꯂꯧ, ꯁꯤ ꯏꯟꯗꯤꯌꯥ ꯂꯧꯗ꯭ꯔꯤꯁꯤꯒ꯫ ꯏꯟꯗꯤꯌꯥ ODI world cup ꯅꯨꯄꯤꯒꯤꯁꯨ ꯂꯧꯗ꯭ꯔꯤ, ꯑꯗꯒꯤ 20-20 ꯋꯥꯔꯜ ꯀꯞꯁꯨ ꯂꯧꯗ꯭ꯔꯤ꯫ ꯒ꯭ꯌꯥꯟ ꯇꯥꯔꯕ? ꯍꯪꯅꯤꯡꯕ ꯃꯑꯣꯡꯗ ꯍꯪꯉꯛꯁꯅꯨ꯫ ꯁꯤꯒ ꯑꯍꯦꯟꯕ ꯀꯔꯤꯃꯠꯇ ꯂꯥꯛꯂꯔꯣꯏ ꯅꯈꯣꯏ ꯑꯦꯛꯖꯥꯝꯗ꯫ ꯁꯤꯃꯁꯨ ꯑꯩ ꯍꯥꯏꯕꯤꯔꯝꯃꯒꯦꯀꯣ꯫ ꯑꯗꯨꯅ ꯐꯖꯅ ꯅꯣꯠ ꯁꯦꯝꯖꯤꯜꯂꯨꯁꯦ꯫ ꯅꯣꯠꯁꯦ ꯐꯖꯅ ꯁꯦꯝꯃꯨꯕꯀꯣ꯫ ꯃꯊꯪ ꯌꯦꯡꯉꯨ, ꯍꯧꯖꯤꯛ ꯑꯩꯈꯣꯏꯅ ꯅꯩꯅꯗꯧꯔꯤꯁꯤ T20 World Cup, 2020 World Cup꯫ 2020 world ꯀꯞꯁꯦ, ꯑꯍꯥꯟꯕ ꯋꯥꯔꯜ ꯀꯞꯁꯦ 2007ꯗ ꯁꯥꯟꯅꯕꯅꯤ, ꯐꯥꯔꯁ ꯏꯗꯤꯁꯟ꯫ ꯏꯟꯗꯤꯌꯥꯒ ꯄꯥꯀꯤꯁꯇꯥꯟꯒ ꯀꯔꯝꯕ ꯃꯐꯝꯗ? ꯖꯣꯍꯥꯅꯦꯁꯕꯔꯒ, ꯁꯥꯎꯠ ꯑꯐ꯭ꯔꯤꯀꯥꯗ ꯁꯥꯟꯅꯩꯀꯣ꯫ ꯋꯤꯅꯔ ꯀꯅꯥꯅꯣ? ꯏꯟꯗꯤꯌꯥ꯫ ꯒ꯭ꯌꯥꯟ ꯇꯥꯔꯕ? ꯃꯊꯪꯒꯤ 2024 ꯋꯥꯔꯜ ꯀꯞꯁꯨ ꯏꯟꯗꯤꯌꯥ ꯚꯔꯁꯦꯁ ꯁꯥꯎꯠ ꯑꯐ꯭ꯔꯤꯀꯥ꯫ ꯀꯗꯥꯏꯗ ꯁꯥꯟꯅꯩꯁꯤꯅ? ꯋꯦꯁ ꯏꯟꯗꯤꯁꯇꯅꯦꯕꯀꯣ꯫ ꯋꯦꯁ ꯏꯟꯗꯤꯁ, USA, USAꯒ ꯋꯦꯁ ꯏꯟꯗꯤꯁꯀ ꯑꯅꯤꯁꯤꯒ ꯑꯣꯏꯕꯅꯤ꯫ USAꯒ ꯋꯦꯁ ꯏꯟꯗꯤꯁꯀ, ꯌꯦꯁ꯫ ꯑꯗꯣ ꯁꯥꯎꯠ ꯑꯐ꯭ꯔꯤꯀꯥꯅ, ꯏꯟꯗꯤꯌꯥꯅ 176 ꯊꯣꯝꯕꯅꯤ, ꯑꯗꯨ ꯁꯥꯎꯠ ꯑꯐ꯭ꯔꯤꯀꯥꯁꯦ 169ꯗ ꯊꯨꯞꯆꯟꯈ꯭ꯔꯦ꯫ ꯃꯦꯟ ꯑꯣꯐ the match ꯀꯅꯥꯅꯣ? ꯚꯤꯔꯥꯠ ꯀꯣꯍꯂꯤ꯫ Player of the tournament, POT ꯍꯥꯏꯕꯗꯤ ꯄ꯭ꯂꯦꯌꯔ ꯑꯣꯐ the tournament ꯀꯣ, ꯖꯁꯄ꯭ꯔꯤꯠ ꯕꯨꯝꯔꯥ, 15 ꯋꯤꯀꯦꯠꯁ ꯐꯪꯉꯤ꯫ ꯃꯣꯁ ꯔꯟꯁ ꯀꯅꯥꯅꯣ? ꯔꯍꯃꯥꯅꯨꯜꯂꯥ ꯒꯨꯔꯕꯥꯖ ꯍꯥꯏꯕ ꯀꯩꯅꯣꯒꯤ, ꯃꯥꯁꯦ ꯑꯐꯒꯥꯅꯤꯁꯇꯥꯟꯒꯤ ꯄ꯭ꯂꯦꯌꯔꯅꯤ꯫ ꯃꯣꯁ ꯋꯤꯀꯦꯠꯁ ꯑꯔꯁꯗꯤꯞ ꯁꯤꯡꯒ ꯑꯗꯩ ꯐꯖꯜ ꯍꯛ ꯐꯥꯔꯨꯀꯤ, ꯁꯤꯁꯨ ꯑꯐꯒꯥꯅꯤꯁꯇꯥꯟꯒꯤꯅꯤ꯫ ꯁꯤ ꯃꯈꯣꯏ ꯑꯅꯤꯁꯤ 17 ꯋꯤꯀꯦꯠꯁ ꯐꯪꯉꯦꯕꯀꯣ꯫ ꯏꯟꯗꯤꯌꯥꯅ T20 world ꯀꯞꯁꯦ ꯍꯣꯁ ꯇꯧꯕꯁꯦ ꯀꯔꯝꯕ ꯆꯍꯤꯗ ꯇꯧꯏ? 2016ꯗ꯫ ꯁꯤ ꯏꯟꯗꯤꯌꯥꯁꯤ ꯁꯦꯃꯤꯐꯥꯏꯅꯦꯜꯗ ꯆꯥꯍꯧꯕꯅꯤ, ꯋꯦꯁ ꯏꯟꯗꯤꯁꯅ ꯃꯥꯏꯊꯤꯕ ꯄꯤꯔꯝꯕꯅꯦꯕꯀꯣ꯫ ꯏꯟꯗꯤꯌꯥꯅ ꯐꯥꯏꯅꯦꯜ ꯁꯥꯟꯅꯕꯁꯤ ꯌꯦꯡꯉꯨ, T20 world ꯀꯞꯇ 2007ꯗ ꯑꯃꯨꯛ ꯁꯥꯟꯅꯔꯦ, 2024ꯗ ꯑꯃꯨꯛ ꯁꯥꯟꯅꯔꯦ꯫ ꯑꯅꯤꯃꯛ ꯁꯥꯟꯅꯕꯁꯤꯒ ꯏꯟꯗꯤꯌꯥꯅ ꯉꯝꯃꯦꯕꯀꯣ꯫ ꯃꯣꯁ ꯇꯥꯏꯇꯜꯒꯤ ꯃꯇꯥꯡꯗ ꯌꯦꯡꯉꯒꯗꯤ ꯏꯪꯂꯦꯟꯅ ꯑꯅꯤꯔꯛ ꯉꯝꯃꯦ, ꯏꯟꯗꯤꯌꯥꯁꯨ ꯑꯅꯤꯔꯛ ꯉꯝꯃꯦ, ꯋꯦꯁ ꯏꯟꯗꯤꯁꯁꯨ ꯑꯅꯤꯔꯛ ꯉꯝꯃꯦ꯫ ꯒ꯭ꯌꯥꯟ ꯇꯥꯔꯕ ꯃꯌꯥꯝ? ꯍꯧꯖꯤꯛ ꯃꯊꯪ ꯑꯃꯨꯛ ꯆꯠꯁꯤ꯫ ꯅꯨꯄꯥꯒꯤ ꯂꯣꯏꯔꯦ, ꯑꯃꯨꯛ ꯅꯨꯄꯤꯒꯤ ꯑꯃꯨꯛ ꯌꯦꯡꯁꯤ꯫ ꯌꯥꯝꯕꯅꯤꯀꯣ ꯑꯩ ꯅꯣꯠꯁꯦ꯫ ꯑꯗꯣ ꯐꯖꯅ ꯅꯪ ꯅꯣꯠ ꯁꯦꯝꯃꯨ, ꯀꯣꯄꯤꯗ ꯇꯧꯔ ꯏꯔꯒ ꯁꯦꯝꯃꯨ꯫ ꯑꯗꯨꯒꯤ ꯃꯇꯨꯡꯗ ꯅꯪ ꯄ꯭ꯔꯤꯚꯤꯌꯁ ꯏꯌꯥꯔ ꯀꯣꯏꯁꯟꯗꯣ ꯍꯥꯡꯗꯣꯛꯑ ꯌꯦꯡꯉꯨꯀꯣ꯫ ꯑꯗꯨ MD ꯁꯥꯔꯅ ꯇꯥꯛꯄꯁꯤ ꯑꯩꯅ ꯄꯤꯔꯤꯕ ꯅꯣꯠꯁꯤꯒꯤ ꯃꯅꯨꯡꯗꯒꯤ ꯂꯥꯛꯄ꯭ꯔꯥ ꯂꯥꯛꯇ꯭ꯔꯥ ꯍꯥꯏꯕꯗꯨ ꯑꯗꯨꯒ ꯍꯥꯏꯕꯤꯔꯛꯎ꯫ 2009ꯒꯤ ꯑꯍꯥꯟꯕ ꯋꯥꯔꯜ ꯀꯞ ꯅꯨꯄꯤꯒꯤ, 2020 ꯋꯥꯔꯜ ꯀꯞꯅꯦꯕꯀꯣ, ꯏꯪꯂꯦꯟꯒ ꯅ꯭ꯌꯨ ꯖꯤꯂꯦꯟꯒ, ꯋꯤꯅꯔ ꯀꯅꯥꯅꯣ? ꯏꯪꯂꯦꯟ꯫ 2023ꯒꯤ ꯑꯣꯁꯇ꯭ꯔꯦꯂꯤꯌꯥ ꯁꯥꯎꯠ ꯑꯐ꯭ꯔꯤꯀꯥ, ꯋꯤꯅꯔ ꯀꯅꯥꯅꯣ? ꯑꯣꯁꯇ꯭ꯔꯦꯂꯤꯌꯥ꯫ 2024ꯁꯤ ꯀꯔꯦꯟ ꯑꯦꯐꯤꯌꯔꯁꯀꯤ ꯄꯥꯔꯠ ꯑꯃ ꯑꯣꯏ, ꯁꯔꯨꯛ ꯑꯃ ꯑꯣꯏꯔꯦꯕꯀꯣ꯫ ꯅ꯭ꯌꯨ ꯖꯤꯂꯦꯟꯒ ꯁꯥꯎꯠ ꯑꯐ꯭ꯔꯤꯀꯥꯒ ꯀꯗꯥꯏꯗꯅꯣ ꯐꯥꯏꯅꯦꯜ? UAE, United Arab ꯑꯦꯃꯤꯔꯦꯠꯁꯇꯣ ꯗꯨꯕꯥꯏꯗꯀꯣ꯫ UAEꯁꯤ ꯀꯗꯥꯏꯗꯅꯣ? ꯗꯨꯕꯥꯏꯗꯅꯤ ꯃꯌꯥꯝ꯫ ꯃꯊꯪꯗ ꯃꯦꯟ ꯑꯣꯐ the match ꯀꯅꯥꯅꯣ? ꯑꯦꯃꯤꯂꯤꯌꯥ ꯀꯔ ꯍꯥꯏꯕꯀꯣ꯫ ꯃꯣꯁ ꯔꯟꯁ ꯀꯅꯥꯅꯣ? ꯂꯣꯔꯥ ꯋꯨꯜꯕꯔꯠ꯫ ꯑꯗꯩ ꯃꯊꯪꯗ ꯃꯣꯁ ꯋꯤꯀꯦꯠꯁꯅ ꯀꯅꯥꯅꯣ? ꯁꯤꯁꯨ ꯑꯦꯃꯤꯂꯤꯌꯥ ꯀꯔ, 15 ꯋꯤꯀꯦꯠꯁ꯫ ꯁꯤꯅꯤ ꯏꯝꯄꯣꯔꯇꯦꯟ ꯀꯣ꯫ ꯁꯤꯁꯤꯡꯁꯤ ꯂꯣꯏꯅ ꯑꯦꯛꯖꯥꯝꯒꯤꯗꯃꯛꯇ ꯏꯝꯄꯣꯔꯇꯦꯟ ꯉꯥꯛꯇꯅꯤ ꯃꯌꯥꯝ꯫ ꯑꯗꯨꯅ ꯐꯖꯅ ꯁꯤ ꯅꯣꯠ ꯁꯦꯝꯕꯤꯌꯨ, ꯑꯗꯨꯒꯤ ꯃꯇꯨꯡꯗ ꯄꯥꯕꯤꯌꯨꯀꯣ꯫ ꯁ꯭ꯇꯦꯇꯤꯛ GKꯒꯤ ꯀꯣꯏꯁꯟ ꯑꯅꯤ ꯑꯍꯨꯝ ꯁ꯭ꯄꯣꯔꯠꯁꯀꯤ ꯂꯥꯛꯄꯅꯤ ꯁ꯭ꯇꯦꯇꯤꯛ GKꯗꯒꯤ꯫ ꯃꯗꯣ ꯅꯪ ꯅꯥꯟꯊꯣꯛꯂꯔꯣꯏꯗꯕꯅꯤ, ꯁꯣꯏꯗ꯭ꯔꯕꯅꯤ꯫ ꯁꯨꯞꯅꯥ ꯅꯥꯟꯊꯣꯛꯑꯔꯣꯏ, ꯂꯣꯏꯔꯦ ꯍꯥꯏꯁꯦ꯫ ꯃꯊꯪꯗ ꯑꯃꯨꯛ ꯌꯦꯡꯉꯁꯤ, ꯑꯦꯁꯤꯌꯥ ꯀꯞ ꯂꯩꯔꯦꯕꯀꯣ, ꯀ꯭ꯔꯤꯀꯦꯠꯁꯦ ꯌꯥꯝꯅ ꯆꯥꯎꯏ꯫ IPL ꯂꯩꯔꯤ, ꯑꯃ ꯑꯃ ꯂꯩꯔꯤ꯫ ꯒ꯭ꯌꯥꯟ ꯇꯥꯔꯦꯀꯣ? ꯍꯧꯖꯤꯛ ꯑꯦꯁꯤꯌꯥ ꯀꯞꯄꯨ ꯌꯥꯝꯗ꯭ꯔꯦ꯫ ꯀ꯭ꯔꯤꯀꯦꯠꯀꯤ ꯄꯨꯔꯥ ꯇꯣꯄꯤꯛꯁꯤꯃ ꯚꯤꯗꯤꯑꯣ ꯑꯃꯃꯝꯗ ꯁ꯭ꯄꯣꯔꯠꯁ ꯈꯨꯗꯤꯡꯃꯛꯀꯤ ꯇꯣꯄꯤꯛ ꯑꯃꯃꯝ ꯂꯣꯏꯁꯤꯟꯒꯦꯕꯀꯣ꯫ ꯑꯦꯁꯤꯌꯥ ꯀꯞ ꯑꯃꯨꯛ ꯌꯦꯡꯁꯤ꯫ ꯑꯦꯁꯤꯌꯥ ꯀꯞ ꯍꯥꯏꯗꯤ ꯈꯪꯉꯤꯀꯣ, ꯑꯦꯁꯤꯌꯥꯗ ꯂꯩꯔꯤꯕ ꯀꯩꯅꯣꯒꯤ ꯀꯟꯇ꯭ꯔꯤꯁꯤꯡꯁꯤꯒꯤ ꯑꯁꯤ ꯀ꯭ꯔꯤꯀꯦꯠꯁꯤꯡꯁꯨ ꯁꯥꯟꯅꯕꯗꯣ꯫ ꯑꯦꯁꯤꯌꯥ ꯀꯞ ꯅꯨꯄꯥꯒꯤ 1984ꯗ ꯑꯍꯥꯟꯕ ꯁꯥꯟꯅꯩ, ꯏꯟꯗꯤꯌꯥ ꯚꯔꯁꯦꯁ ꯄꯥꯀꯤꯁꯇꯥꯟ, ꯋꯤꯅꯔ ꯀꯅꯥꯅꯣ? ꯏꯟꯗꯤꯌꯥ꯫ ꯁꯤ ꯏꯝꯄꯣꯔꯇꯦꯟꯅꯤ꯫ 2023ꯒꯤ ꯑꯦꯁꯤꯌꯥ ꯀꯞ ꯏꯟꯗꯤꯌꯥ ꯚꯔꯁꯦꯁ ꯁ꯭ꯔꯤ ꯂꯪꯀꯥ ꯀꯗꯥꯏꯗ ꯁꯥꯟꯅꯈꯤ? ꯁ꯭ꯔꯤ ꯂꯪꯀꯥꯗꯀꯣ꯫ ꯃꯣꯁ ꯇꯥꯏꯇꯜ ꯏꯟꯗꯤꯌꯥꯁꯦ ꯅꯤꯄꯥꯜꯂꯛ ꯉꯝꯃꯦ, ꯁ꯭ꯔꯤ ꯂꯪꯀꯥꯅ ꯇꯔꯨꯛꯂꯛ ꯉꯝꯃꯦ꯫ ꯒ꯭ꯌꯥꯟ ꯇꯥꯔꯦꯀꯣ? ꯅꯨꯄꯤꯒꯤ ꯑꯃꯨꯛ ꯌꯦꯡꯉꯨ, ꯑꯦꯁꯤꯌꯥ ꯀꯞ ꯁꯤ ꯌꯥꯝ ꯏꯝꯄꯣꯔꯇꯦꯟ ꯅꯠꯇꯦ ꯅꯨꯄꯤꯒꯤꯗꯤ, ꯑꯗꯨꯅ ꯑꯩ 2024 ꯈꯛꯇ ꯏꯔꯦ꯫ ꯏꯟꯗꯤꯌꯥ ꯚꯔꯁꯦꯁ ꯁ꯭ꯔꯤ ꯂꯪꯀꯥ, ꯁ꯭ꯔꯤ ꯂꯪꯀꯥꯗꯅꯤ ꯁꯤꯁꯨ꯫ ꯋꯤꯅꯔ ꯀꯅꯥꯅꯣ? ꯏꯟꯗꯤꯌꯥ ꯀꯣ꯫ ꯑꯗꯨ ꯃꯇꯨꯡꯗ ꯃꯣꯁ ꯇꯥꯏꯇꯜ ꯏꯟꯗꯤꯌꯥꯁꯦ ꯇꯔꯦꯠꯂꯛ ꯂꯧꯔꯦ꯫ ꯁꯤꯃ ꯂꯩꯔꯦꯀꯣ꯫ ꯃꯊꯪꯗ ꯑꯃꯨꯛ ꯑꯩꯈꯣꯏꯅ ꯍꯧꯖꯤꯛ ꯌꯦꯡꯗꯣꯔꯤꯁꯦ ꯋꯥꯔꯜ ꯇꯦꯁ ꯆꯦꯝꯄꯤꯌꯟꯁꯤꯞꯀꯤ, ꯇꯦꯁꯀꯤ ꯋꯥꯔꯜ ꯀꯞꯁꯨ ꯂꯩꯔꯦꯕꯀꯣ, 2019ꯗꯒꯤ 2021, ꯁꯣꯔꯤ, ꯁꯤꯒꯤꯁꯦ ꯆꯨꯝꯃꯤ, ꯏꯟꯗꯤꯌꯥ ꯅꯠꯇꯦ, ꯅ꯭ꯌꯨ ꯖꯤꯂꯦꯟꯅ ꯉꯝꯕꯅꯦꯕꯀꯣ꯫ 2019, 2021, ꯆꯍꯤ ꯑꯅꯤ ꯑꯅꯤꯗ ꯋꯥꯔꯜ ꯀꯞ ꯑꯣꯏ ꯇꯦꯁꯀꯤꯀꯣ꯫ ꯋꯤꯅꯔ ꯀꯅꯥꯅꯣ? ꯏꯟꯗꯤꯌꯥꯒ ꯅ꯭ꯌꯨ ꯖꯤꯂꯦꯟꯒ, ꯏꯟꯗꯤꯌꯥꯅ ꯉꯝꯃꯦ꯫ ꯃꯊꯪ 2021ꯗꯒꯤ 23 ꯏꯟꯗꯤꯌꯥ ꯚꯔꯁꯦꯁ ꯑꯣꯁꯇ꯭ꯔꯦꯂꯤꯌꯥ, ꯋꯤꯅꯔ ꯀꯅꯥꯅꯣ? ꯑꯣꯁꯇ꯭ꯔꯦꯂꯤꯌꯥ꯫ ꯀꯗꯥꯏ ꯁꯥꯟꯅꯩꯁꯦ? ꯂꯣꯔꯗꯁꯇ ꯁꯥꯟꯅꯩꯕꯅꯤꯀꯣ, ꯂꯣꯔꯗꯁꯇ ꯁꯥꯟꯅꯩ꯫ ꯑꯗꯨ ꯃꯇꯨꯡꯗ 2023-25 ꯍꯟꯗꯛꯀꯤ ꯅꯍꯥꯟ ꯁꯥꯟꯅꯈꯤꯕꯗꯣ ꯑꯣꯁꯇ꯭ꯔꯦꯂꯤꯌꯥꯒ ꯀꯅꯥꯒꯅꯣ? ꯁꯥꯎꯠ ꯑꯐ꯭ꯔꯤꯀꯥꯒ꯫ ꯋꯤꯅꯔ ꯀꯅꯥꯅꯣ? ꯋꯤꯅꯔ ꯀꯅꯥꯅ ꯉꯝꯈꯤ ꯁꯤꯒꯤꯁꯦ? ꯁꯥꯎꯠ ꯑꯐ꯭ꯔꯤꯀꯥꯅ ꯉꯝꯈꯤꯕꯅꯦꯕꯀꯣ꯫ ꯁꯤꯒꯤꯁꯨ ꯂꯣꯔꯗꯁ, ꯏꯪꯂꯦꯟꯗ꯫ ꯂꯣꯔꯗꯁ ꯍꯥꯏꯔꯤꯁꯦ ꯃꯀꯥ ꯒ꯭ꯔꯥꯎꯟ, ꯑꯩꯈꯣꯏꯒꯤ the ground of the Mecca of ꯀꯩꯅꯣꯝ ꯍꯥꯏꯕꯅꯤꯅꯦ ꯁꯤꯁꯦ꯫ ꯂꯣꯔꯗ ꯍꯥꯏꯔꯤꯁꯦ ꯌꯥꯝꯅ ꯆꯥꯎꯕ ꯒ꯭ꯔꯥꯎꯟꯅꯦꯕꯀꯣ꯫ ꯁꯤ ꯀꯗꯥꯏꯗ ꯂꯩ? ꯏꯪꯂꯦꯟꯗ ꯂꯩꯌꯦꯕꯀꯣ꯫ ꯋꯤꯅꯔ ꯀꯅꯥꯅꯣ ꯁꯦ? ꯁꯥꯎꯠ ꯑꯐ꯭ꯔꯤꯀꯥꯅꯤ꯫ ꯃꯌꯥꯝ ꯒ꯭ꯌꯥꯟ ꯇꯥꯔꯕ? ꯃꯇꯝ ꯀꯨꯏꯔꯕꯩ ꯃꯇꯨꯡꯗꯅꯤ ꯁꯥꯎꯠ ꯑꯐ꯭ꯔꯤꯀꯥꯅ ꯉꯝꯃꯤꯁꯦ, 27ꯂ 28ꯂ ꯌꯔꯁꯇꯨꯒꯤ ꯃꯇꯨꯡꯗꯅꯤ ꯉꯝꯃꯤꯁꯦ꯫ ꯍꯧꯖꯤꯛ ꯑꯃꯨꯛ ꯌꯦꯡꯉꯁꯤ ICC champions trophy. ICC champions ꯇ꯭ꯔꯣꯐꯤꯁꯦ ꯏꯟꯗꯤꯌꯥꯅ 2013ꯗ ꯑꯃꯨꯛ ꯉꯝꯃꯦꯀꯣ, ꯏꯟꯗꯤꯌꯥ ꯏꯪꯂꯦꯟꯒ꯫ ꯀꯅꯥꯏ ꯃꯇꯝꯗ? ꯃꯍꯦꯟꯗ꯭ꯔ ꯁꯤꯡ ꯙꯣꯅꯤ ꯃꯇꯝꯗꯀꯣ꯫ ꯑꯗꯨꯒꯤ ꯃꯇꯨꯡꯗ ꯏꯟꯗꯤꯌꯥꯁꯦ ICC champions ꯇ꯭ꯔꯣꯐꯤꯁꯦ ꯑꯃꯁꯨ ꯉꯝꯕꯅꯦꯕꯀꯣ꯫ ꯑꯗꯨꯁꯨ ꯑꯩ ꯌꯦꯡꯒꯦ꯫ 2025ꯁꯦ ꯌꯦꯡꯉꯨ, ꯏꯟꯗꯤꯌꯥ ꯚꯔꯁꯦꯁ ꯅ꯭ꯌꯨ ꯖꯤꯂꯦꯟ ꯀꯗꯥꯏꯗ ꯁꯥꯟꯅꯕꯗ? ꯗꯨꯕꯥꯏꯗ꯫ ꯋꯤꯅꯔ ꯀꯅꯥꯅꯣ? ꯋꯤꯅꯔ ꯏꯟꯗꯤꯌꯥꯅ ꯉꯝꯃꯦ꯫ Man of the match Rohit Sharma. Player of the tournament, POT ꯍꯥꯏꯕꯗꯤ ꯄ꯭ꯂꯦꯌꯔ ꯑꯣꯐ the tournament, Rachin Rabindra ꯍꯥꯏꯅ ꯅ꯭ꯌꯨ ꯖꯤꯂꯦꯟꯒꯤ ꯄ꯭ꯂꯦꯌꯔꯗꯣ, ꯅ꯭ꯌꯨ ꯖꯤꯂꯦꯟꯒꯤꯅꯦꯕꯀꯣ꯫ ꯑꯗꯣ ꯃꯍꯥꯛꯅ ꯁꯦ ꯄ꯭ꯂꯦꯌꯔ ꯑꯣꯐ the tournament ꯐꯪꯉꯤ꯫ ꯔꯟ ꯁ꯭ꯀꯣꯔ ꯀꯌꯥꯝ ꯇꯧꯏ ꯏꯟꯗꯤꯌꯥꯅ, ꯑꯗꯨꯁꯨ ꯁꯤꯒ ꯂꯩꯔꯦ꯫ ꯏꯟꯗꯤꯌꯥꯅ ICC champions ꯇ꯭ꯔꯣꯐꯤꯁꯦ ꯍꯥꯟꯅ ꯄꯣꯏꯟ ꯕꯦꯁꯤꯁ ꯅꯠꯇꯕ, ꯄꯣꯏꯟ ꯄꯤꯗꯕꯤ ꯃꯇꯝꯗꯁꯨ ꯑꯃꯈꯛ ꯉꯝꯈꯤꯕꯅꯦꯕꯀꯣ꯫ ꯑꯗꯨꯁꯨ 2000 ꯀꯌꯥꯗꯅꯣ? 2003ꯗꯔ ꯀꯩꯅꯣ ꯑꯃꯨꯛ ꯏꯟꯗꯤꯌꯥꯅ ꯉꯝꯈꯤꯕꯅꯤ꯫ ꯆꯨꯝꯃꯤꯀꯣ? ꯍꯧꯖꯤꯛ ꯌꯦꯡꯁꯤ, ꯑꯗꯨꯁꯨ ꯑꯩ ꯑꯝꯇꯪ ꯆꯦꯛ ꯇꯧꯒꯦ꯫ 2002ꯗ, ꯌꯦꯁ, 2002ꯗ ꯑꯃꯁꯨ ꯏꯟꯗꯤꯌꯥꯅ ꯉꯝꯈꯤꯑꯕꯀꯣ꯫ ꯑꯗꯨꯒꯤꯁꯨ ꯁꯤꯁꯦ ꯏꯁꯜꯂꯣ ꯃꯌꯥꯝ꯫ 2002ꯗ ꯏꯟꯗꯤꯌꯥꯅ ꯉꯝꯈꯤꯑꯕꯀꯣ꯫ ꯏꯟꯗꯤꯌꯥꯒ ꯁ꯭ꯔꯤ ꯂꯪꯀꯥꯒꯅꯦꯕꯀꯣ, ꯏꯟꯗꯤꯌꯥ ꯚꯔꯁꯦꯁ ꯁ꯭ꯔꯤ ꯂꯪꯀꯥ꯫ ꯑꯗꯣ ꯖꯣꯏꯟ ꯋꯤꯅꯔꯁ ꯑꯣꯏꯈꯤꯕ, ꯑꯅꯤꯃꯛ ꯋꯤꯅꯔ ꯑꯣꯏꯈꯤ꯫ ꯀꯔꯤꯒꯤꯅꯣ ꯍꯥꯏꯗꯤ ꯅꯣꯡ ꯆꯨꯕꯅ ꯃꯔꯝ ꯑꯣꯏꯔꯒ ꯐꯥꯏꯅꯦꯜꯗꯣ ꯁꯥꯟꯅꯈꯤꯗꯦꯕꯀꯣ꯫ ꯑꯗꯨꯅ ꯁꯤꯅ ꯍꯧꯖꯤꯛ ꯏꯟꯗꯤꯌꯥꯁꯦ ꯀꯌꯥꯔꯛ ꯁꯨꯔꯦ ꯉꯝꯃꯤꯁꯦ ꯆꯦꯝꯄꯤꯌꯟꯁ ꯇ꯭ꯔꯣꯐꯤꯁꯦ? ꯊ꯭ꯔꯤ ꯇꯥꯏꯝꯁ, ꯑꯍꯨꯝꯂꯛ ꯁꯨꯔꯦꯕꯀꯣ꯫ 2002ꯗ ꯑꯃꯨꯛ, ꯑꯗꯩ ꯑꯃꯅ 2013ꯗ ꯑꯃ, 2025ꯇ ꯑꯃ꯫ ꯌꯥꯔꯦꯀꯣ ꯃꯌꯥꯝ? ꯐꯔꯦ, ꯍꯧꯖꯤꯛ ꯑꯇꯣꯞꯄꯗ ꯑꯃꯨꯛ ꯆꯠꯂꯁꯤ꯫ ꯁꯤ ꯏꯝꯄꯣꯔꯇꯦꯟꯅꯤ꯫ ꯃꯊꯪ ꯍꯧꯖꯤꯛ ꯑꯩꯈꯣꯏꯅ ꯆꯪꯗꯣꯔꯤꯁꯤ IPLꯗꯅꯤꯀꯣ꯫ ꯁꯤ ꯃꯇꯨꯡꯗ ꯀ꯭ꯔꯤꯀꯦꯠ ꯂꯩꯇ꯭ꯔꯦ, ꯂꯣꯏꯔꯦ꯫ IPL, Indian premier league ꯍꯥꯏꯕꯀꯣ, ꯏꯟꯗꯤꯌꯟ ꯄ꯭ꯔꯤꯃꯤꯌꯔ ꯂꯤꯒ꯫ ꯑꯗꯨ ꯌꯦꯡꯉꯨꯁꯦ, IPLꯁꯦ ꯑꯍꯥꯟꯕ ꯁꯥꯟꯅꯕꯁꯦ 2008ꯇ ꯔꯥꯖꯁꯊꯥꯟ Royals versus Chennai super Kings. Winner ꯀꯅꯥꯅ ꯑꯣꯏꯔꯝꯃꯤ? ꯔꯥꯖꯁꯊꯥꯟ ꯔꯣꯌꯦꯜꯁ꯫ ꯀꯦꯞꯇꯦꯟ ꯀꯅꯥꯅꯣ ꯃꯇꯝꯗꯨꯒꯤ? ꯁꯦꯟ ꯋꯥꯔꯟ꯫ ꯄ꯭ꯂꯦꯌꯔ ꯑꯣꯐ the tournament ꯀꯅꯥꯅꯣ? ꯁꯦꯟ ꯋꯥꯔꯟ꯫ ꯒ꯭ꯌꯥꯟ ꯇꯥꯔꯕ ꯃꯌꯥꯝ? ꯀꯣ, ꯃꯊꯪꯗ ꯌꯦꯡꯉꯨ, 2023ꯗ ꯑꯃꯨꯛ ꯆꯠꯁꯤ꯫ 2023ꯁꯦ CSK versus Gujarat ꯇꯥꯏꯇꯟꯁꯤꯁꯨ ꯂꯥꯛꯄꯅꯤ꯫ ꯃꯊꯪꯗ 2024 ꯋꯤꯅꯔ ꯀꯅꯥꯅꯣ? CSK꯫ 2024 KKR versus ꯁꯟꯔꯥꯏꯖꯔꯁ ꯍꯩꯗ꯭ꯔꯕꯥꯗ꯫ ꯁꯤꯒꯤꯁꯦ ꯍꯥꯏꯗꯤ ꯁꯤ ꯑꯗꯨ ꯌꯥꯝ ꯏꯝꯄꯣꯔꯇꯦꯟ ꯅꯠꯇꯦ꯫ ꯁꯤ ꯑꯍꯥꯟꯕꯒꯤ ꯋꯤꯅꯔ ꯈꯛꯇꯅꯤ ꯑꯩ ꯃꯊꯧ ꯇꯥꯔꯤꯁꯦ꯫ ꯁꯤ ꯂꯧꯊꯣꯛꯑꯒꯦ ꯑꯩꯀꯣ꯫ 2024ꯁꯦ ꯌꯦꯡꯉꯨ, KKRꯒ ꯁꯟꯔꯥꯏꯖꯔꯁ ꯍꯩꯗ꯭ꯔꯕꯥꯗ ꯀꯣ꯫ KKRꯒꯤ ꯀꯦꯞꯇꯦꯟ ꯀꯅꯥꯅꯣ? ꯁ꯭ꯔꯦꯌꯁ ꯑꯌꯥꯔ ꯍꯥꯏꯕ꯫ ꯁꯟꯔꯥꯏꯖꯔꯁ ꯍꯩꯗ꯭ꯔꯕꯥꯗꯀꯤꯅ ꯄꯦꯠ ꯀꯃꯤꯟꯁ꯫ ꯑꯣꯔꯦꯟꯖ ꯀꯦꯞ ꯀꯅꯥꯅ ꯐꯪꯉꯤ? ꯕꯤꯔꯥꯠ ꯀꯣꯍꯂꯤ꯫ ꯄꯔꯄꯜ ꯀꯦꯞꯅ ꯍꯔꯁꯜ ꯄꯇꯦꯜ꯫ ꯃꯣꯁ ꯇꯥꯏꯇꯜꯁ IPLꯁꯦ ꯃꯨꯝꯕꯥꯏ ꯏꯟꯗꯤꯌꯟꯁꯀ CSKꯒ ꯃꯉꯥꯔꯛ ꯂꯧꯔꯦ, KKRꯅ ꯊ꯭ꯔꯤ ꯇꯥꯏꯝꯁ ꯂꯧꯔꯦ꯫ ꯃꯌꯥꯝ ꯒ꯭ꯌꯥꯟ ꯇꯥꯔꯕ? 2024ꯒꯤ IPL, 2025ꯀꯤ IPL ꯌꯥꯎꯗ꯭ꯔꯤꯁꯤꯅ ꯑꯗꯨꯁꯨ ꯌꯦꯡꯁꯤ, ꯑꯗꯨꯁꯨ ꯑꯩ ꯍꯥꯞꯀꯦꯕꯀꯣ꯫ 2025 ꯌꯦꯡꯉꯨꯁꯦ꯫ ꯅꯨꯄꯥꯒꯤꯁꯤꯒ 2025ꯀꯤ IPL ꯌꯥꯎꯔꯝꯗ꯭ꯔꯦ꯫ ꯍꯧꯖꯤꯛ ꯑꯩ ꯁꯤꯒ ꯌꯦꯡꯒꯦ, 2025ꯀꯤ IPL ꯀꯣ꯫ 2025ꯀꯤ IPLꯁꯦ ꯀꯅꯥ ꯀꯅꯥꯅꯣ ꯁꯥꯟꯅꯔꯤꯁꯦ? ꯐꯥꯏꯅꯦꯜꯁꯦ ꯀꯅꯥꯅꯣ? RCBꯒ ꯀꯅꯥꯒꯅꯣ ꯁꯥꯟꯅꯔꯤꯁꯦ? ꯀꯤꯡꯁ 11 ꯄꯟꯖꯥꯕ꯫ ꯍꯣꯏ, ꯀꯤꯡꯁ 11 ꯄꯟꯖꯥꯕ ꯀꯣ꯫ ꯀꯤꯡꯁ 11 ꯄꯟꯖꯥꯕ꯫ ꯀꯤꯡꯁ 11ꯗꯤ ꯍꯥꯏꯗ꯭ꯔꯕꯅꯤ꯫ PBKS, Punjab ꯀꯤꯡꯁ ꯍꯥꯏꯕꯀꯣ, ꯄꯟꯖꯥꯕ ꯀꯤꯡꯁ, PBKS ꯍꯥꯏꯅ ꯍꯥꯏꯕꯅꯦꯀꯣ꯫ PBKS ꯍꯥꯏꯕꯗꯤ RCBꯁꯤ ꯀꯩꯅꯣ, ꯔꯣꯌꯦꯜ ꯆꯦꯂꯦꯟꯖꯔꯁ ꯕꯦꯡꯒ꯭ꯂꯣꯔ ꯍꯥꯏꯕ, ꯑꯗꯨꯒ PBKSꯁꯤꯅ ꯄꯟꯖꯥꯕ ꯀꯤꯡꯁ ꯍꯥꯏꯕꯀꯣ꯫ ꯑꯗꯨ ꯋꯤꯅꯔ ꯀꯅꯥꯅꯣ? RCB꯫ ꯒ꯭ꯌꯥꯟ ꯇꯥꯔꯕ? ꯋꯤꯅꯔ ꯀꯅꯥꯅꯣ? RCB꯫ ꯃꯌꯥꯝ ꯒ꯭ꯌꯥꯟ ꯇꯥꯔꯦꯀꯣ? ꯐꯥꯏꯅꯦꯜ ꯀꯔꯝꯕ ꯃꯐꯝꯗ ꯁꯥꯟꯅꯈꯤ? ꯐꯥꯏꯅꯦꯜ ꯒ꯭ꯔꯥꯎꯟꯗꯣ ꯀꯔꯤꯅꯣ ꯈꯪꯕ꯭ꯔꯥ? ꯅꯔꯦꯟꯗ꯭ꯔ ꯃꯣꯗꯤ ꯁ꯭ꯇꯦꯗꯤꯌꯝ ꯍꯥꯏꯕꯀꯣ꯫ ꯅꯔꯦꯟꯗ꯭ꯔ ꯃꯣꯗꯤ ꯁ꯭ꯇꯦꯗꯤꯌꯝ ꯀꯗꯥꯏꯗꯅꯣꯁꯦ? ꯅꯔꯦꯟꯗ꯭ꯔ ꯃꯣꯗꯤ ꯁ꯭ꯇꯦꯗꯤꯌꯝꯁꯦ ꯑꯍꯃꯦꯗꯥꯕꯥꯗꯇꯀꯣ꯫ ꯅꯔꯦꯟꯗ꯭ꯔ ꯃꯣꯗꯤ ꯁ꯭ꯇꯦꯗꯤꯌꯝ, ꯑꯍꯃꯦꯗꯥꯕꯥꯗ꯫ ꯒ꯭ꯌꯥꯟ ꯇꯥꯔꯕ? ꯃꯊꯪꯗ ꯁꯤꯒ ꯃꯊꯧ ꯇꯥꯔꯤꯁꯤ ꯀꯩꯅꯣ? ꯑꯩꯈꯣꯏꯅ ꯑꯣꯔꯦꯟꯖ ꯀꯦꯞ ꯀꯅꯥꯅ ꯐꯪꯉꯤ? ꯑꯣꯔꯦꯟꯖ ꯀꯦꯞ꯫ ꯑꯗꯩ ꯑꯃꯅ ꯄꯔꯄꯜ ꯀꯦꯞ꯫ ꯑꯣꯔꯦꯟꯖ ꯀꯦꯞꯁꯤ ꯀꯅꯥꯗ ꯄꯤ? ꯑꯗꯨꯁꯨ ꯈꯪꯖꯤꯜꯂꯣ, ꯑꯦꯛꯖꯥꯝꯗ ꯂꯥꯛꯈ꯭ꯔꯦꯀꯣ꯫ ꯑꯣꯔꯦꯟꯖ ꯀꯦꯞꯁꯤ ꯍꯥꯏꯌꯦꯁ ꯔꯟ ꯁ꯭ꯀꯣꯔꯔ, ꯔꯟ ꯍꯦꯟꯅ ꯊꯣꯝꯕ ꯃꯤꯗꯣ꯫ ꯁꯤꯒ ꯑꯣꯔꯦꯟꯖ ꯀꯦꯞ ꯀꯅꯥꯅ ꯐꯪꯉꯤ? ꯁꯥꯏ ꯁꯨꯗꯔꯁꯟ ꯍꯥꯏꯔꯤꯗꯣ꯫ ꯃꯍꯥꯛ ꯑꯁꯤ ꯀꯗꯥꯏꯒꯤꯅꯣ? ꯀꯔꯝꯕ ꯇꯤꯝꯁꯀꯤꯅꯣ? ꯒꯨꯖꯔꯥꯠꯀꯤꯀꯣ, ꯒꯨꯖꯔꯥꯠ ꯇꯥꯏꯇꯟꯁꯀꯤ꯫ ꯑꯗꯨ ꯃꯊꯪꯗ ꯄꯔꯄꯜ ꯀꯦꯞꯁꯤꯅ ꯀꯅꯥꯅꯣ? ꯄ꯭ꯔꯁꯤꯗ ꯀ꯭ꯔꯤꯁꯅ ꯍꯥꯏꯕ ꯁꯤꯁꯨ, ꯃꯍꯥꯛ ꯑꯁꯤꯁꯨ ꯁꯦꯝ ꯒꯨꯖꯔꯥꯠ ꯇꯥꯏꯇꯟꯁꯀꯤ ꯄ꯭ꯔꯁꯤꯗ ꯀ꯭ꯔꯤꯁꯅ꯫ ꯁꯥꯏ ꯁꯨꯗꯔꯁꯟꯁꯦ ꯔꯟ ꯀꯌꯥ ꯊꯣꯝꯃꯤ? 759 ꯔꯟꯁ ꯀꯣ, 759 ꯔꯟꯁ꯫ ꯑꯗꯨꯒ ꯃꯥꯅ ꯂꯧꯔꯤꯁꯤꯅ ꯀꯌꯥꯅꯣ? 24 ꯋꯤꯀꯦꯠꯁꯂ 25 ꯋꯤꯀꯦꯠꯁꯂ? 25 ꯋꯤꯀꯦꯠꯁ, ꯌꯦꯁ, 25 ꯋꯤꯀꯦꯠꯁꯅꯦꯕꯀꯣ꯫ ꯃꯥꯅ ꯂꯧꯔꯤꯁꯤꯅ 25 ꯋꯤꯀꯦꯠꯁ, ꯋꯤꯀꯦꯠꯁ 25 ꯂꯧꯋꯦ꯫ ꯑꯗꯨꯒ ꯏꯃꯥꯔꯖꯤꯡ ꯄ꯭ꯂꯦꯌꯔꯁꯦꯀꯣ, ꯁꯤ ꯁꯥꯏ ꯁꯨꯗꯔꯁꯟꯁꯦ ꯏꯃꯥꯔꯖꯤꯡ ꯄ꯭ꯂꯦꯌꯔ ꯀꯅꯥꯅꯣ? ꯏꯃꯥꯔꯖꯤꯡ ꯄ꯭ꯂꯦꯌꯔꯁꯨ ꯁꯦꯝ ꯁꯥꯏ ꯁꯨꯗꯔꯁꯟꯅꯤ ꯀꯣ, ꯁꯤ ꯏꯝꯄꯣꯔꯇꯦꯟꯅꯤ꯫ ꯒ꯭ꯌꯥꯟ ꯇꯥꯔꯕ ꯃꯌꯥꯝ? ꯏꯃꯥꯔꯖꯤꯡ ꯄ꯭ꯂꯦꯌꯔꯁꯨ ꯁꯥꯏ ꯁꯨꯗꯔꯁꯟ꯫ ꯑꯗꯨꯒ ꯈꯪꯒꯗꯕꯅ ꯃꯣꯁ ꯁꯤꯛꯁꯦꯁ ꯀꯅꯥꯅꯣ? ꯃꯣꯁ ꯁꯤꯛꯁꯦꯁ, ꯁꯤꯛꯁ ꯌꯥꯝꯅ ꯊꯣꯝꯕ ꯄ꯭ꯂꯦꯌꯔ꯫ ꯑꯗꯩ ꯑꯃꯅ ꯃꯣꯁ ꯐꯣꯔꯁ, ꯐꯣꯔ ꯌꯥꯝꯅ ꯊꯣꯝꯕ ꯄ꯭ꯂꯦꯌꯔꯅ ꯀꯅꯥꯅꯣ? ꯃꯣꯁ ꯐꯣꯔꯁꯁꯤ ꯁꯥꯏ ꯁꯨꯗꯔꯁꯟꯁꯦ ꯁꯤ ꯑꯣꯏꯔꯕꯅꯤꯀꯣ꯫ ꯁꯥꯏ ꯁꯨꯗꯔꯁꯟ ꯃꯥꯅ ꯐꯣꯔ 88 ꯊꯣꯝꯕꯅꯤ꯫ ꯑꯗꯒꯤ ꯁꯤꯛꯁꯁꯤꯅ ꯊꯣꯝꯃꯤꯁꯤꯅ ꯀꯌꯥ ꯊꯣꯝꯃꯤ? 44 ꯁꯤꯛꯁꯦꯁ ꯊꯣꯝꯃꯤ꯫ ꯑꯗꯨ ꯄ꯭ꯂꯦꯌꯔꯗꯨꯒꯤ ꯃꯃꯤꯡꯁꯦ ꯋꯦꯁ ꯏꯟꯗꯤꯁꯀꯤ ꯀꯩꯅꯣ ꯍꯥꯏꯕꯅꯤꯅꯦ꯫ ꯄꯜꯂ ꯂꯩꯈ꯭ꯔꯦ꯫ ꯄ꯭ꯂꯦꯌꯔꯒꯤ ꯃꯃꯤꯡꯗꯣ ꯁꯤꯛꯁ ꯌꯥꯝꯅ ꯊꯣꯝꯕꯅꯤ꯫ ꯑꯝꯇ ꯌꯦꯡꯒꯦꯀꯣ꯫ ꯃꯤꯡꯁꯤ ꯄꯜꯂ ꯂꯩꯈ꯭ꯔꯦ꯫ ꯀꯅꯥ ꯀꯅꯥꯅꯣ? ꯅꯤꯀꯣꯂꯁ ꯄꯨꯔꯥꯟ ꯍꯥꯏꯕ, ꯌꯦꯁ꯫ ꯅꯤꯀꯣꯂꯁ ꯄꯨꯔꯥꯟ ꯀꯣ, ꯅꯤꯀꯣꯂꯁ ꯄꯨꯔꯥꯟ꯫ ꯅꯤꯀꯣꯂꯁ ꯄꯨꯔꯥꯟ꯫ ꯁꯤꯅꯦꯕꯀꯣ, ꯁꯤ ꯅꯨꯄꯥꯁꯦ ꯁꯤꯛꯁ꯫ ꯃꯥꯅ ꯊꯣꯝꯃꯤꯁꯦ, ꯁꯣꯔꯤ, ꯁꯤ 44 ꯅꯠꯇꯦ, 40 ꯁꯤꯛꯁꯦꯁ ꯊꯣꯝꯕꯅꯦꯕꯀꯣ꯫ 40꯫ ꯒ꯭ꯌꯥꯟ ꯇꯥꯕ꯭ꯔꯣ ꯃꯌꯥꯝ? 46 ꯊꯣꯝꯃꯤ꯫ ꯁꯤ ꯃꯥꯁꯤꯅ LSG, Lucknow ꯁꯨꯄꯔ ꯖꯥꯏꯟꯁꯀꯤ꯫ ꯍꯧꯖꯤꯛ ꯁꯤꯗꯤ ꯑꯩꯈꯣꯏ ꯈꯪꯉꯦꯕꯀꯣ꯫ ꯑꯗꯨ ꯃꯊꯪ ꯌꯦꯡꯉꯁꯤ, ꯅꯨꯄꯤꯒꯤ ꯑꯃꯨꯛ ꯌꯦꯡꯉꯁꯤ꯫ ꯅꯨꯄꯤꯒꯤꯁꯤꯅ 2023ꯒꯤ ꯗꯦꯜꯍꯤ, DC ꯍꯥꯏꯕꯗꯤ ꯀꯩꯅꯣ? ꯗꯦꯜꯍꯤ ꯀꯦꯄꯤꯇꯦꯜꯁ ꯍꯥꯏꯕꯀꯣ꯫ DC ꯍꯥꯏꯕꯗꯤ ꯗꯦꯜꯍꯤ ꯀꯦꯄꯤꯇꯦꯜꯁ꯫ ꯒ꯭ꯌꯥꯟ ꯇꯥꯕ꯭ꯔꯥ? ꯑꯗꯨꯒ MI ꯍꯥꯏꯔꯒꯅ ꯃꯨꯝꯕꯥꯏ ꯏꯟꯗꯤꯌꯟꯁ ꯍꯥꯏꯕ, ꯃꯨꯝꯕꯥꯏ ꯏꯟꯗꯤꯌꯟꯁ ꯀꯣ꯫ ꯁꯤꯅꯤ꯫ ꯗꯦꯜꯂꯤꯅ ꯑꯍꯥꯟꯕꯒꯤꯁꯦ ꯃꯨꯝꯕꯥꯏꯅ ꯉꯝꯃꯦ, ꯑꯅꯤꯁꯨꯕꯁꯦ ꯁꯤꯅ RCBꯅ ꯉꯝꯃꯦ꯫ ꯀꯦꯞꯇꯦꯟ ꯀꯅꯥꯅꯣ? ꯁ꯭ꯃ꯭ꯔꯤꯇꯤ ꯃꯟꯗꯥꯅꯥ꯫ ꯃꯊꯪꯒꯤ ꯑꯍꯨꯝꯁꯨꯕꯁꯦ, ꯑꯍꯨꯝꯂꯛꯇ ꯁꯨꯔꯤ IPL ꯁꯥꯟꯅꯔꯤꯁꯤꯀꯣ, ꯁꯤꯒꯁꯨ ꯁꯦꯝ ꯗꯦꯜꯂꯤꯒ ꯃꯨꯝꯕꯥꯏꯒ꯫ ꯀꯦꯞꯇꯦꯟ ꯀꯅꯥꯅꯣ? ꯃꯨꯝꯕꯥꯏꯒꯤ ꯍꯔꯃꯟꯄ꯭ꯔꯤꯠ ꯀꯧꯔ꯫ ꯑꯣꯔꯦꯟꯖ ꯀꯦꯞ 2025ꯁꯦ ꯀꯔꯦꯟ ꯑꯦꯐꯤꯌꯔꯁꯀꯤ ꯄꯥꯔꯠ ꯑꯃꯅꯤ꯫ ꯁꯤ ꯈꯪꯖꯤꯟꯕ ꯃꯊꯧ ꯇꯥꯏ꯫ ꯑꯣꯔꯦꯟꯖ ꯀꯦꯞ ꯀꯅꯥꯅꯣ? ꯅꯦꯠ ꯁꯤꯚꯔ ꯕ꯭ꯔꯟꯠ, ꯍꯥꯏꯌꯦꯁ ꯔꯟ ꯁ꯭ꯀꯣꯔꯔꯅꯦꯕꯀꯣ꯫ ꯄꯔꯄꯜ ꯀꯦꯞꯁꯤꯅ ꯑꯦꯃꯦꯂꯤꯌꯥ ꯀꯔ ꯂꯩꯔꯦꯀꯣ꯫ ꯑꯗ ꯑꯦꯃꯔꯖꯤꯡ ꯄ꯭ꯂꯦꯌꯔ ꯑꯃꯟꯖꯣꯠ ꯀꯧꯔ, ꯃꯣꯁ ꯇꯥꯏꯇꯜꯁ ꯃꯨꯝꯕꯥꯏ ꯏꯟꯗꯤꯌꯟꯁꯅ ꯑꯅꯤꯔꯛ ꯂꯧꯔꯦ꯫ ꯁꯤ ꯐꯥꯎꯇꯅꯤ ꯀ꯭ꯔꯤꯀꯦꯠꯀꯤ ꯑꯩꯈꯣꯏ ꯃꯊꯧ ꯇꯥꯔꯤꯁꯤꯀꯣ꯫ ꯁꯤꯒ ꯀ꯭ꯔꯤꯀꯦꯠꯀꯤ ꯄꯨꯔꯥ ꯂꯣꯏꯔꯦ꯫ ꯃꯌꯥꯝ ꯒ꯭ꯌꯥꯟ ꯇꯥꯕ꯭ꯔꯥ? ꯑꯗꯣ ꯁꯤꯁꯤ ꯐꯖꯅ ꯅꯪ ꯅꯣꯠ ꯁꯦꯝꯗꯣꯛꯑꯣ꯫ ꯑꯗꯨꯒꯤ ꯃꯇꯨꯡꯗ ꯄ꯭ꯔꯤꯚꯤꯌꯁ ꯌꯔ ꯑꯦꯅꯤ ꯀ꯭ꯔꯤꯀꯦꯠꯀꯤ ꯀꯣꯏꯁꯟ ꯆꯦꯛ ꯇꯧꯔ ꯌꯦꯡꯉꯨꯀꯣ꯫ ꯑꯗꯨꯒꯤ ꯃꯇꯨꯡꯗ ꯑꯩꯅ ꯇꯥꯛꯏꯁꯤꯗꯒꯤ ꯀꯃꯟ ꯇꯥꯕ꯭ꯔꯥ ꯇꯥꯗ꯭ꯔꯥ ꯍꯥꯏꯕꯗꯨ ꯁꯨꯝ ꯌꯦꯡꯉꯨ꯫ ꯒ꯭ꯌꯥꯟ ꯇꯥꯔꯕ ꯃꯌꯥꯝ? ꯒ꯭ꯌꯥꯟ ꯇꯥꯔꯝꯒꯅꯤꯅ ꯈꯜꯂꯤ ꯁꯣꯏꯗꯅ꯫ ꯑꯗꯣ ꯁꯤ ꯐꯖꯅ ꯅꯈꯣꯏ ꯅꯣꯠ ꯁꯦꯝꯗꯣꯛꯑꯣ꯫ ꯑꯗꯣ ꯉꯁꯤꯒꯤ ꯄꯥꯔꯠꯁꯤ ꯁꯤꯒꯗꯤ ꯂꯣꯏꯁꯜꯂꯦꯕꯀꯣ, ꯀ꯭ꯔꯤꯀꯦꯠꯀꯤ ꯄꯥꯔꯠꯁꯦ ꯁꯤꯒ ꯂꯣꯏꯁꯜꯂꯦ꯫ ꯑꯗꯣ ꯁꯤꯒ ꯄ꯭ꯔꯣꯕ꯭ꯂꯦꯝ ꯃꯆꯥ ꯑꯃꯒ ꯂꯩꯔꯤ, ꯍꯥꯏꯗꯤ ꯑꯩꯁꯦ ꯍꯥꯟꯅꯒꯤ ꯑꯩꯒꯤ ꯀꯣꯆꯤꯡ ꯁꯦꯟꯇꯔꯗ ꯃꯐꯝ ꯁꯤꯟꯗꯣꯛꯈ꯭ꯔꯦ꯫ ꯑꯗꯨꯅ ꯃꯐꯝ ꯁꯤꯜꯂꯨꯕꯒꯤ ꯇꯨꯡꯗꯒꯤ, ꯃꯐꯝ ꯁꯤꯟꯕꯒꯤ ꯇꯨꯡꯗꯒꯤ ꯍꯥꯏꯗꯤ ꯑꯩꯈꯣꯏꯒꯤ ꯔꯦꯀꯣꯔꯗꯤꯡ ꯇꯧꯕꯁꯤ ꯈꯤꯇꯪ ꯄ꯭ꯔꯣꯕ꯭ꯂꯦꯝ ꯃꯆꯥ ꯑꯃ ꯂꯩꯔꯤ꯫ ꯍꯥꯏꯗꯤ ꯑꯩꯈꯣꯏꯒꯤ ꯀꯩꯅꯣꯁꯦ, ꯁꯤꯒ ꯂꯩꯔꯤꯕ ꯋꯥꯔꯗꯁꯤꯡꯁꯦ ꯐꯖꯅ ꯍꯥꯏꯕꯗꯤ ꯑꯩꯈꯣꯏꯒꯤ ꯀꯩꯅꯣ ꯑꯣꯏꯔꯦꯕꯀꯣ, ꯇ꯭ꯋꯤꯡꯀ꯭ꯂꯤꯡ ꯍꯥꯏꯗꯤ ꯖꯤꯔꯤꯛ ꯃꯤꯔꯤꯛ ꯇꯧꯕ ꯑꯗꯨꯃꯥꯏꯅ ꯈꯔ ꯈꯔꯁꯨ ꯇꯧꯏ꯫ ꯑꯗꯣ ꯄ꯭ꯔꯣꯕ꯭ꯂꯦꯝꯗꯤ ꯑꯣꯏꯔꯣꯏꯗ꯭ꯔꯥ ꯍꯥꯏꯅ ꯈꯜꯂꯤ꯫ ꯑꯗꯣ ꯉꯁꯤꯒꯤꯗꯤ ꯁꯦ ꯅꯪꯁꯦ ꯅꯣꯠꯁꯦ ꯐꯖꯅ ꯏꯁꯜꯂꯣ꯫ ꯑꯗꯨꯅꯤꯀꯣ ꯉꯁꯤꯒꯤ ꯀ꯭ꯂꯥꯁꯁꯦ ꯑꯩ ꯂꯣꯏꯁꯜꯂꯦ꯫ ꯑꯗꯣ ꯍꯌꯦꯡ ꯉꯁꯤꯒꯤꯁꯦ ꯑꯍꯥꯟꯕ ꯚꯤꯗꯤꯑꯣ ꯁ꯭ꯄꯣꯔꯠꯁꯀꯤ ꯄꯥꯔꯠꯁꯤꯒ ꯑꯍꯦꯟꯕ ꯀꯔꯤꯝ ꯂꯩꯇ꯭ꯔꯕꯅꯤ꯫